ꯑꯩꯒꯤ ꯅꯨꯡꯁꯤꯖꯔꯕ ꯏꯔꯩꯕꯥꯛꯆꯥꯁꯤꯡ, ꯈꯨꯔꯨꯝꯖꯔꯤ꯫ ꯉꯁꯤ ꯑꯁꯤ 2024ꯒꯤ ꯑꯍꯥꯟꯕ ꯃꯟ ꯀꯤ ꯕꯥꯠꯀꯤ ꯊꯧꯔꯝꯅꯤ꯫ ꯑꯃ꯭ꯔꯤꯠ ꯀꯥꯜꯒꯤ ꯃꯇꯝꯁꯤꯗ ꯑꯅꯧꯕ ꯑꯥꯁꯥ, ꯑꯅꯧꯕ ꯏꯊꯤꯜꯅꯤ꯫ ꯅꯨꯃꯤꯠ ꯅꯤꯅꯤꯒꯤ ꯃꯃꯥꯡꯗ ꯏꯔꯩꯕꯥꯛꯆꯥꯁꯤꯡꯅ 75ꯁꯨꯕ ꯒꯅꯇꯟꯇ꯭ꯔ ꯗꯤꯕꯁ ꯌꯥꯝꯅ ꯍꯔꯥꯎ ꯇꯌꯥꯝꯕꯒ ꯂꯣꯏꯅꯅ ꯄꯥꯡꯊꯣꯛꯈꯤ꯫ ꯆꯍꯤ ꯑꯁꯤꯗ ꯑꯩꯈꯣꯏꯒꯤ ꯁꯪꯕꯤꯙꯥꯟꯒꯤꯁꯨ ꯆꯍꯤ 75 ꯁꯨꯔꯛꯂꯦ, ꯂꯣꯏꯅꯅ ꯁꯨꯄ꯭ꯔꯤꯝ ꯀꯣꯔꯠꯀꯤꯁꯨ ꯆꯍꯤ 75 ꯁꯨꯔꯛꯂꯦ꯫ ꯑꯩꯈꯣꯏꯒꯤ ꯂꯣꯛꯇꯟꯇ꯭ꯔꯒꯤ ꯀꯨꯝꯍꯩ ꯑꯁꯤꯅ ꯚꯥꯔꯠꯄꯨ ꯃꯥꯗꯔ ꯑꯣꯐ ꯗꯦꯃꯣꯀ꯭ꯔꯦꯁꯤ ꯑꯣꯏꯅ ꯍꯦꯟꯅ ꯃꯄꯥꯡꯒꯜ ꯀꯜꯍꯜꯂꯦ꯫ ꯚꯥꯔꯠꯀꯤ ꯁꯪꯕꯤꯙꯥꯟ ꯑꯁꯤ ꯌꯥꯝꯅ ꯀꯨꯏꯅ ꯈꯟꯅ ꯅꯩꯅꯔꯕ ꯃꯇꯨꯡꯗ ꯁꯦꯝꯈꯤꯕꯅꯤ꯫ ꯃꯔꯝꯁꯤꯅ ꯃꯁꯤꯕꯨ ꯑꯍꯤꯡꯕ ꯗꯣꯀꯨꯃꯦꯟ ꯍꯥꯏꯅꯁꯨ ꯈꯪꯅꯩ꯫ ꯁꯪꯕꯤꯙꯥꯟ ꯑꯁꯤꯒꯤ ꯑꯣꯔꯤꯖꯤꯅꯦꯜ ꯀꯣꯄꯤꯒꯤ ꯑꯍꯨꯝꯁꯨꯕ ꯆꯦꯞꯇꯔꯗ ꯚꯥꯔꯠꯀꯤ ꯅꯥꯒꯔꯤꯛꯁꯤꯡꯒꯤ ꯐꯟꯗꯥꯃꯦꯟꯇꯦꯜ ꯔꯥꯏꯠꯁꯤꯡꯒꯤ ꯃꯔꯝꯗ ꯄꯜꯂꯤ, ꯂꯣꯏꯅꯅ ꯃꯁꯤ ꯌꯦꯡꯕꯗ ꯌꯥꯝꯅ ꯅꯨꯡꯉꯥꯏꯕ ꯑꯃ ꯄꯣꯛꯏ꯫ ꯑꯍꯨꯝꯁꯨꯕ ꯆꯦꯞꯇꯔꯒꯤ ꯑꯍꯧꯕꯃꯛꯇꯗ ꯑꯩꯈꯣꯏꯒꯤ ꯁꯪꯕꯤꯙꯥꯟ ꯏꯕꯤꯔꯝꯕꯁꯤꯡꯅ ꯚꯒꯋꯥꯟ ꯔꯥꯝ, ꯏꯃꯥ ꯏꯕꯦꯝꯃ ꯁꯤꯇꯥ ꯑꯃꯗꯤ ꯂꯛꯁꯃꯟꯒꯤ ꯑꯌꯦꯛꯄ ꯂꯥꯏꯁꯤꯡ ꯌꯥꯎꯔꯤ꯫ ꯄ꯭ꯔꯚꯨ ꯔꯥꯝꯒꯤ ꯂꯩꯉꯥꯛ ꯑꯩꯈꯣꯏꯒꯤ ꯁꯪꯕꯤꯙꯥꯟ ꯁꯦꯝꯕꯤꯔꯝꯕꯁꯤꯡꯒꯤ ꯋꯥꯈꯜꯒꯤ ꯏꯐꯨꯠꯅꯤ꯫ ꯃꯔꯝꯁꯤꯅ ꯑꯩꯍꯥꯛꯅ ꯖꯅꯋꯥꯔꯤ 22ꯗ ꯑꯖꯣꯙ꯭ꯌꯥꯗ ꯂꯥꯏꯗꯒꯤ ꯂꯩꯕꯥꯛ ꯐꯥꯎꯕꯒꯤ ꯋꯥ ꯉꯥꯡꯖꯕꯗ ꯔꯥꯝꯗꯒꯤ ꯔꯥꯁꯇ꯭ꯔ ꯐꯥꯎꯕꯒꯤ ꯋꯥ ꯉꯥꯡꯖꯈꯤ꯫ ꯃꯔꯨꯞꯁꯤꯡ, ꯑꯖꯣꯙ꯭ꯌꯥꯗ ꯄ꯭ꯔꯥꯟ ꯄ꯭ꯔꯇꯤꯁꯊꯥ ꯍꯥꯏꯕꯗꯤ ꯊꯋꯥꯏ ꯍꯥꯞꯄꯒꯤ ꯊꯧꯔꯝꯗ ꯂꯩꯕꯥꯛꯁꯤꯒꯤ ꯃꯤꯌꯥꯝ ꯀꯔꯣꯔ ꯀꯌꯥꯕꯨ ꯑꯄꯨꯟꯕꯒꯤ ꯂꯤꯄꯨꯟꯅ ꯑꯃꯠꯇ ꯑꯣꯏꯅ ꯄꯨꯟꯁꯤꯟꯈꯤ꯫ ꯄꯨꯝꯅꯃꯛꯀꯤ ꯑꯃꯠꯇ ꯑꯣꯏꯕ ꯋꯥꯈꯜꯂꯣꯟ, ꯄꯨꯝꯅꯃꯛꯀꯤ ꯑꯃꯠꯇ ꯑꯣꯏꯕ ꯚꯛꯇꯤ, ꯄꯨꯝꯅꯃꯛꯀꯤ ꯋꯥꯔꯤꯗ ꯔꯥꯝ, ꯄꯨꯝꯅꯃꯛꯀꯤ ꯊꯃꯣꯏꯗ ꯔꯥꯝ꯫ ꯂꯩꯕꯥꯛ ꯑꯁꯤꯒꯤ ꯃꯤꯌꯥꯝ ꯀꯌꯥꯅ ꯃꯇꯥꯡ ꯑꯁꯤꯗ ꯔꯥꯝꯒꯤ ꯃꯔꯝꯗ ꯂꯥꯏꯁꯣꯜ ꯏꯁꯩ ꯀꯌꯥ ꯁꯛꯇꯨꯅ ꯁ꯭ꯔꯤ ꯔꯥꯝꯒꯤ ꯈꯨꯌꯥꯈꯥꯗ ꯀꯠꯈꯤ꯫ ꯖꯅꯋꯥꯔꯤ 22ꯒꯤ ꯅꯨꯃꯤꯗꯥꯡ ꯋꯥꯏꯔꯝꯗ ꯂꯩꯕꯥꯛ ꯁꯤꯟ ꯊꯨꯡꯅ ꯔꯥꯝꯒꯤ ꯃꯩꯔꯥ ꯊꯥꯟꯈꯤ, ꯗꯤꯋꯥꯂꯤ ꯄꯥꯡꯊꯣꯛꯈꯤ꯫ ꯂꯩꯕꯥꯛꯀꯤ ꯑꯄꯨꯟꯕꯒꯤ ꯄꯥꯡꯒꯜ ꯎꯈꯤ꯫ ꯃꯁꯤ ꯕꯤꯛꯁꯤꯠ ꯚꯥꯔꯠꯀꯤ ꯑꯩꯈꯣꯏꯅ ꯃꯪꯂꯤꯕ ꯃꯪꯂꯥꯟ ꯑꯗꯨꯒꯤ ꯑꯆꯦꯠꯄ ꯌꯨꯝꯐꯝꯅꯤ꯫ ꯑꯩꯍꯥꯛꯅ ꯏꯔꯩꯕꯥꯛꯆꯥꯁꯤꯡꯗ ꯃꯀꯔ ꯁꯪꯀ꯭ꯔꯥꯟꯇꯤ ꯅꯨꯃꯤꯠꯇꯒꯤ ꯖꯅꯋꯥꯔꯤ 22 ꯐꯥꯎꯕ ꯂꯩꯕꯥꯛ ꯑꯁꯤꯗ ꯂꯨ ꯅꯥꯟꯕꯒꯤ ꯈꯣꯡꯖꯪ ꯆꯠꯊꯁꯤ ꯍꯥꯏꯅ ꯑꯥꯄꯤꯜ ꯇꯧꯖꯈꯤ꯫ ꯃꯤꯑꯣꯏ ꯂꯥꯈ ꯀꯌꯥꯅ ꯑꯁꯦꯡꯕ ꯋꯥꯈꯜꯂꯣꯟꯒ ꯂꯣꯏꯅꯅ ꯃꯈꯣꯏ ꯃꯈꯣꯏꯒꯤ ꯂꯝꯒꯤ ꯙꯔꯃꯒꯤ ꯑꯣꯏꯕ ꯃꯐꯝꯁꯤꯡ ꯁꯦꯡꯗꯣꯛ ꯈꯣꯠꯇꯣꯛꯄꯒꯤ ꯊꯕꯛ ꯇꯧꯈꯤ꯫ ꯃꯤꯑꯣꯏ ꯀꯌꯥꯅ ꯑꯩꯉꯣꯟꯗ ꯊꯧꯗꯣꯛꯁꯤꯡ ꯑꯁꯤꯒꯤ ꯐꯣꯇꯣ ꯑꯃꯗꯤ ꯚꯤꯗꯤꯑꯣꯅꯆꯤꯡꯕ ꯊꯥꯔꯛꯈꯤ꯫ ꯋꯥꯈꯜꯂꯣꯟꯁꯤ ꯂꯦꯞꯄꯤꯒꯅꯨ, ꯈꯣꯡꯖꯪꯁꯤ ꯃꯈꯥ ꯆꯠꯊꯕꯤꯌꯨ꯫ ꯑꯄꯨꯟꯕꯒꯤ ꯁꯛꯇꯤ ꯑꯁꯤꯅ ꯑꯩꯈꯣꯏꯒꯤ ꯂꯩꯕꯥꯛꯀꯤ ꯃꯥꯏ ꯄꯥꯛꯄ ꯑꯁꯤ ꯋꯥꯡꯅ ꯄꯨꯈꯠꯂꯛꯀꯅꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯍꯟꯗꯛꯀꯤ ꯖꯅꯋꯥꯔꯤ 26ꯀꯤ ꯄꯦꯔꯦꯗ ꯑꯁꯤ ꯑꯉꯛꯄꯒꯤ ꯃꯁꯛ ꯑꯣꯏꯈꯤ꯫ ꯑꯗꯨꯕꯨ ꯈ꯭ꯋꯥꯏꯗꯒꯤ ꯐꯖꯕ ꯑꯉꯛꯄꯗꯤ ꯄꯦꯔꯦꯗ ꯑꯁꯤꯗ ꯅꯨꯄꯤꯒꯤ ꯁꯛꯇꯤ ꯎꯔꯨꯕꯗꯅꯤ꯫ ꯀꯔꯇꯕ꯭ꯌ ꯄꯊꯇ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯑꯃꯗꯤ ꯗꯦꯜꯂꯤ ꯄꯨꯂꯤꯁꯀꯤ ꯅꯨꯄꯤ ꯀꯟꯇꯤꯟꯖꯦꯟꯠꯁꯤꯡꯅ ꯀꯗꯝ ꯇꯥꯜ ꯍꯧꯔꯛꯄꯗ ꯌꯦꯡꯂꯝꯂꯤꯕ ꯃꯤꯌꯥꯝ ꯄꯨꯝꯅꯃꯛ ꯆꯥꯎꯊꯣꯛꯆꯕ ꯐꯥꯎꯈꯤ꯫ ꯅꯨꯄꯤ ꯕꯦꯟꯒꯤ ꯃꯥꯔꯆ, ꯃꯈꯣꯏꯒꯤ ꯐꯖꯔꯕ ꯈꯣꯡꯊꯥꯡꯒꯤ ꯇꯥꯜ ꯎꯕꯗ ꯂꯩꯕꯥꯛ ꯑꯃꯗꯤ ꯃꯄꯥꯟꯒꯤ ꯂꯩꯕꯥꯛ ꯃꯤꯌꯥꯝ ꯄꯨꯝꯕ ꯅꯨꯡꯉꯥꯏꯕꯒꯤ ꯏꯄꯣꯝ ꯍꯧꯈꯤ꯫ ꯍꯟꯗꯛꯀꯤ ꯄꯦꯔꯦꯗ ꯑꯁꯤꯗ ꯃꯥꯔꯆ ꯆꯠꯂꯤꯕ ꯁ꯭ꯀ꯭ꯋꯥꯗ 20ꯒꯤ ꯃꯅꯨꯡꯗ 11ꯗꯤ ꯅꯨꯄꯤꯒꯤꯅꯤ꯫ ꯊꯣꯔꯛꯂꯤꯕ ꯇꯦꯕ꯭ꯂꯣꯁꯤꯡ ꯑꯗꯨꯗꯁꯨ ꯅꯨꯄꯤ ꯀꯂꯥꯀꯥꯔ ꯉꯥꯛꯇꯅꯤ꯫ ꯀꯜꯆꯔꯦꯜ ꯄ꯭ꯔꯣꯒ꯭ꯔꯥꯝ ꯀꯌꯥꯗꯁꯨ ꯏꯆꯥꯅꯨꯄꯤ 1500ꯃꯨꯛꯅ ꯁꯔꯨꯛ ꯌꯥꯈꯤ꯫ ꯅꯨꯄꯤ ꯀꯂꯥꯀꯥꯔ ꯀꯌꯥꯅ ꯃꯣꯏꯕꯨꯡ, ꯅꯥꯗꯁ꯭ꯋꯔꯝ ꯑꯃꯗꯤ ꯅꯥꯒꯔꯥꯅꯆꯤꯡꯕ ꯚꯥꯔꯠꯀꯤ ꯏꯁꯩꯒꯤ ꯖꯟꯇ꯭ꯔ ꯀꯌꯥ ꯈꯣꯡꯈꯤ꯫ DRDOꯒꯤ ꯇꯦꯕ꯭ꯂꯣꯗꯨꯁꯨ ꯃꯤꯌꯥꯝꯅ ꯄꯥꯝꯅꯈꯤ꯫ ꯃꯗꯨꯗ ꯏꯁꯤꯡ, ꯀꯪꯐꯥꯜ ꯑꯃꯗꯤ ꯑꯇꯤꯌꯥꯗ ꯅꯨꯄꯤꯒꯤ ꯇꯧꯕ ꯉꯝꯕ ꯁꯛꯇꯤ, ꯁꯥꯏꯕꯔ ꯑꯃꯗꯤ ꯁ꯭ꯄꯦꯁ ꯃꯐꯝ ꯈꯨꯗꯤꯡꯗ ꯑꯩꯈꯣꯏꯅ ꯂꯩꯕꯥꯛꯄꯨ ꯉꯥꯛ ꯁꯦꯜꯂꯤꯕ ꯑꯗꯨ ꯅꯤꯡꯊꯤꯅ ꯎꯠꯈꯤ꯫ 21ꯁꯨꯕ ꯆꯍꯤꯆꯥꯒꯤ ꯚꯥꯔꯠ ꯑꯁꯤ ꯅꯨꯄꯤꯅ ꯂꯨꯆꯤꯡꯗꯨꯅ ꯆꯥꯎꯈꯠꯄ ꯍꯥꯏꯕ ꯃꯟꯇ꯭ꯔꯁꯤꯒ ꯂꯣꯏꯅꯅ ꯃꯥꯡꯗ ꯆꯪꯁꯤꯜꯂꯛꯂꯤ꯫ ꯃꯔꯨꯞꯁꯤꯡ, ꯃꯌꯥꯝꯅ ꯅꯨꯃꯤꯠ ꯈꯔꯅꯤꯒꯤ ꯃꯃꯥꯡꯗ ꯑꯔꯖꯨꯅ ꯑꯦꯋꯥꯔꯗ ꯌꯦꯟꯊꯣꯛꯄꯒꯤ ꯊꯧꯔꯝ ꯌꯦꯡꯕꯤꯔꯝꯒꯅꯤ꯫ ꯔꯥꯁꯇ꯭ꯔꯄꯇꯤ ꯚꯕꯟꯗ ꯂꯩꯕꯥꯛ ꯑꯁꯤꯒꯤ ꯍꯩꯊꯣꯏ ꯁꯤꯡꯊꯣꯏꯔꯕ ꯁꯥꯟꯅꯔꯣꯏ ꯑꯃꯗꯤ ꯑꯦꯊꯂꯦꯠꯁꯤꯡꯕꯨ ꯏꯀꯥꯏ ꯈꯨꯝꯅꯈꯤ꯫ ꯃꯐꯝꯁꯤꯗꯁꯨ ꯑꯔꯖꯨꯅ ꯑꯦꯋꯥꯔꯗ ꯐꯪꯂꯕꯤ ꯏꯆꯥꯅꯨꯄꯤꯁꯤꯡ ꯑꯃꯗꯤ ꯃꯈꯣꯏꯒꯤ ꯄꯨꯟꯁꯤ ꯈꯣꯡꯆꯠꯅ ꯃꯤꯌꯥꯝꯒꯤ ꯄꯨꯛꯅꯤꯡ ꯍꯨꯈꯤ꯫ ꯍꯟꯗꯛ ꯅꯨꯄꯤ ꯑꯦꯊꯂꯦꯠ 13ꯕꯨ ꯑꯔꯖꯨꯅ ꯑꯦꯋꯥꯔꯗ ꯄꯤꯗꯨꯅ ꯏꯀꯥꯏ ꯈꯨꯝꯅꯈꯤ꯫ ꯅꯨꯄꯤ ꯑꯦꯊꯂꯦꯠꯁꯤꯡ ꯑꯁꯤꯅ ꯑꯆꯧ ꯑꯆꯧꯕ ꯇꯣꯔꯅꯥꯃꯦꯟꯠ ꯀꯌꯥꯗ ꯁꯔꯨꯛ ꯌꯥꯈꯤ, ꯂꯣꯏꯅꯅ ꯚꯥꯔꯠꯀꯤ ꯐꯤꯔꯥꯜ ꯃꯀꯥ ꯂꯥꯝꯅ ꯍꯥꯏꯍꯟꯈꯤ꯫ ꯍꯛꯆꯥꯡꯒꯤ ꯐꯤꯕꯝ ꯑꯋꯥꯡ ꯑꯅꯦꯝ, ꯁꯦꯜ ꯊꯨꯝꯒꯤ ꯑꯋꯥꯠꯄ ꯄꯨꯝꯅꯃꯛ ꯂꯥꯟꯊꯦꯡꯅꯗꯨꯅ ꯊꯧꯅꯥ ꯂꯩꯕꯤ ꯑꯃꯗꯤ ꯍꯩꯁꯤꯡꯕꯤ ꯁꯥꯟꯅꯔꯣꯏꯁꯤꯡ ꯑꯁꯤꯅ ꯃꯥꯏꯔꯣꯡ ꯌꯥꯈꯤ꯫ ꯍꯣꯡꯂꯛꯂꯤꯕ ꯚꯥꯔꯠꯇ ꯍꯤꯔꯝ ꯈꯨꯗꯤꯡꯗ ꯑꯩꯈꯣꯏꯒꯤ ꯏꯆꯥꯅꯨꯄꯤꯁꯤꯡ, ꯂꯩꯕꯥꯛ ꯑꯁꯤꯒꯤ ꯅꯨꯄꯤꯁꯤꯡꯅ ꯊꯣꯏꯗꯣꯛ ꯍꯦꯟꯗꯣꯛꯄ ꯍꯩꯁꯤꯡꯕ ꯎꯠꯂꯤ꯫ ꯍꯤꯔꯝ ꯑꯃꯁꯨ ꯂꯩꯔꯤ, ꯃꯁꯤꯗꯤ ꯅꯨꯄꯤꯁꯤꯡꯅ ꯆꯨꯞꯂꯤ ꯄꯥꯏꯈ꯭ꯔꯦ, ꯁꯦꯜꯐ ꯍꯦꯜꯞ ꯒ꯭ꯔꯨꯞꯁ꯫ ꯉꯁꯤꯗꯤ ꯅꯨꯄꯤ ꯁꯦꯜꯐ ꯍꯦꯜꯞ ꯒ꯭ꯔꯨꯞꯁ ꯑꯁꯤ ꯃꯁꯤꯡ ꯌꯥꯝꯈꯠꯂꯛꯂꯤ, ꯂꯣꯏꯅꯅ ꯃꯈꯣꯏꯒꯤ ꯊꯕꯛꯀꯤ ꯕꯥꯎꯟꯗꯔꯤꯁꯨ ꯆꯥꯎꯊꯣꯔꯛꯂꯤ꯫ ꯃꯇꯝ ꯈꯔꯒꯤ ꯃꯇꯨꯡꯗꯗꯤ ꯈꯨꯡꯒꯪ ꯈꯨꯡꯒꯪꯗ, ꯂꯧꯕꯨꯛꯁꯤꯡꯗ ꯅꯃꯣ ꯗ꯭ꯔꯣꯟ ꯏꯆꯦꯁꯤꯡ ꯗ꯭ꯔꯣꯟ ꯁꯤꯖꯤꯟꯅꯗꯨꯅ ꯂꯧꯕꯨꯛꯇ ꯊꯕꯛ ꯁꯨꯕ ꯃꯇꯦꯡ ꯄꯥꯡꯕ ꯊꯦꯡꯅꯔꯛꯂꯒꯅꯤ꯫ ꯑꯩꯍꯥꯛꯅ UPꯒꯤ ꯕꯍꯔꯥꯏꯁꯇ ꯂꯝꯗꯝꯗꯨꯗ ꯐꯪꯕ ꯄꯣꯠꯂꯝꯁꯤꯡꯗꯒꯤ ꯕꯥꯏꯑꯣ ꯐꯔꯇꯤꯂꯥꯏꯖꯔ ꯑꯃꯗꯤ ꯕꯥꯏꯑꯣ ꯄꯦꯁꯇꯤꯁꯥꯏꯗ ꯁꯦꯝꯕ ꯅꯨꯄꯤꯁꯤꯡꯒꯤ ꯃꯔꯝꯗ ꯄꯥꯎ ꯐꯪꯂꯦ꯫ ꯅꯤꯕꯤꯌꯥ ꯕꯦꯒꯝꯄꯨꯔ ꯈꯨꯡꯒꯪꯒꯤ ꯁꯦꯜꯐ ꯍꯦꯜꯞ ꯒ꯭ꯔꯨꯞꯁꯀꯤ ꯅꯨꯄꯤꯁꯤꯡꯅ ꯁꯟꯊꯤ, ꯅꯤꯝ ꯃꯅꯥ ꯑꯃꯗꯤ ꯍꯤꯗꯥꯛ ꯀꯥꯟꯅꯕ ꯄꯥꯝꯕꯤ ꯀꯌꯥꯅ ꯕꯥꯏꯑꯣ ꯐꯔꯇꯤꯂꯥꯏꯖꯔ ꯁꯦꯝꯂꯦ꯫ ꯃꯇꯧ ꯑꯁꯨꯝꯅ ꯅꯨꯄꯤꯁꯤꯡ ꯑꯁꯤꯅ ꯁꯤꯡ, ꯆꯅꯝ, ꯇꯤꯜꯍꯧ ꯑꯃꯗꯤ ꯃꯣꯔꯣꯛ ꯇꯛꯈꯥꯏꯗꯨꯅ ꯄꯦꯁ ꯁꯦꯝꯂꯒ ꯑꯣꯔꯒꯥꯅꯤꯛ ꯄꯦꯁꯇꯤꯁꯥꯏꯗꯁꯨ ꯁꯦꯝꯂꯤ꯫ ꯅꯨꯄꯤꯁꯤꯡ ꯑꯁꯤꯅ ꯑꯣꯅꯇꯤ ꯖꯩꯕꯤꯛ ꯏꯀꯥꯏ ꯀꯧꯕ ꯑꯣꯔꯒꯅꯥꯏꯖꯦꯁꯟ ꯑꯃ ꯁꯦꯝꯂꯦ꯫ ꯑꯣꯔꯒꯅꯥꯏꯖꯦꯁꯟ ꯑꯁꯤꯅ ꯕꯥꯏꯑꯣ ꯄ꯭ꯔꯗꯛꯁꯤꯡ ꯑꯁꯤ ꯁꯦꯝꯕꯗ ꯅꯨꯄꯤꯁꯤꯡ ꯑꯁꯤꯒꯤ ꯃꯇꯦꯡ ꯄꯥꯡꯉꯤ꯫ ꯃꯈꯣꯏꯅ ꯁꯦꯝꯕ ꯕꯥꯏꯑꯣ ꯐꯔꯇꯤꯂꯥꯏꯖꯔ ꯑꯃꯗꯤ ꯕꯥꯏꯑꯣ ꯄꯦꯁꯇꯤꯁꯥꯏꯗ ꯑꯁꯤ ꯃꯤꯌꯥꯝꯅ ꯌꯥꯝꯅ ꯄꯥꯝꯅꯔꯛꯂꯤ꯫ ꯑꯀꯣꯏꯕꯗ ꯂꯩꯕ ꯈꯨꯡꯒꯪꯁꯤꯡꯒꯤ ꯂꯧꯃꯤ 6,000 ꯍꯦꯟꯕꯅ ꯄꯣꯠꯊꯣꯛꯁꯤꯡ ꯑꯁꯤ ꯂꯩꯔꯤ꯫ ꯃꯁꯤꯅ ꯁꯦꯜꯐ ꯍꯦꯜꯞ ꯒ꯭ꯔꯨꯞꯀꯤ ꯅꯨꯄꯤꯁꯤꯡ ꯑꯁꯤꯒꯤ ꯁꯦꯟꯊꯣꯛ ꯍꯦꯟꯒꯠꯍꯟꯕꯒ ꯂꯣꯏꯅꯅ ꯃꯈꯣꯏꯒꯤ ꯁꯦꯜ ꯊꯨꯝꯒꯤ ꯐꯤꯕꯝ ꯐꯒꯠꯍꯜꯂꯦ꯫ ꯑꯩꯒꯤ ꯅꯨꯡꯁꯤꯖꯔꯕ ꯏꯔꯩꯕꯥꯛꯆꯥꯁꯤꯡ, ꯃꯟ ꯀꯤ ꯕꯥꯠꯇ ꯑꯩꯈꯣꯏꯅ ꯀꯠꯊꯣꯛꯄꯒ ꯂꯣꯏꯅꯅ ꯁꯃꯥꯖꯕꯨ, ꯂꯩꯕꯥꯛ ꯑꯁꯤꯕꯨ ꯃꯄꯥꯡꯒꯜ ꯀꯜꯍꯟꯕ ꯊꯕꯛ ꯇꯧꯔꯤꯕ ꯏꯔꯩꯆꯥꯁꯤꯡꯒꯤ ꯍꯣꯠꯅꯖꯃꯟꯁꯤꯡ ꯑꯗꯨꯕꯨ ꯈꯪꯍꯜꯂꯦ꯫ ꯃꯇꯥꯡ ꯑꯁꯤꯗ ꯅꯨꯃꯤꯠ ꯍꯨꯝꯅꯤꯒꯤ ꯃꯃꯥꯡꯗ ꯂꯩꯕꯥꯛ ꯑꯁꯤꯗ ꯄꯗꯃ ꯃꯅꯥꯁꯤꯡ ꯂꯥꯎꯊꯣꯛꯈꯤ꯫ ꯑꯁꯤꯒꯨꯝꯕ ꯃꯤꯁꯤꯡꯒꯤ ꯃꯔꯝꯗ ꯃꯟ ꯀꯤ ꯕꯥꯠꯇ ꯅꯩꯅꯕ ꯍꯥꯏꯕꯁꯤ ꯃꯁꯥꯅ ꯇꯥꯕꯅꯤ꯫ ꯍꯟꯗꯛꯁꯨ ꯂꯩꯕꯥꯛꯀꯤ ꯂꯩꯍꯥꯎ ꯑꯁꯤꯗ ꯇꯤꯟꯗꯨꯅ ꯁꯃꯥꯖ ꯑꯁꯤꯗ ꯑꯆꯧꯕ ꯑꯍꯣꯡꯕ ꯄꯨꯔꯛꯈꯤꯕꯤ ꯏꯔꯩꯆꯥ ꯀꯌꯥꯕꯨ ꯄꯗꯃ ꯄꯨꯔꯁꯀꯥꯔ ꯄꯤꯗꯨꯅ ꯏꯀꯥꯏ ꯈꯨꯝꯅꯈꯤ꯫ ꯂꯩꯕꯥꯛ ꯃꯤꯌꯥꯝꯅ ꯑꯁꯤꯒꯨꯝꯕ ꯏꯊꯤꯜ ꯄꯤꯔꯤꯕ ꯃꯤꯁꯤꯡ ꯑꯁꯤꯒꯤ ꯄꯨꯟꯁꯤ ꯈꯣꯡꯆꯠꯀꯤ ꯃꯔꯝꯗ ꯈꯪꯅꯤꯡꯏ꯫ ꯃꯈꯣꯏꯅ ꯃꯤꯗꯤꯌꯥꯒꯤ ꯍꯦꯗꯂꯥꯏꯟ, ꯄꯥꯎꯆꯦꯁꯤꯡꯒꯤ ꯑꯍꯥꯟꯕ ꯂꯃꯥꯏꯗꯒꯤ ꯂꯥꯞꯅ ꯀꯅꯥꯗꯁꯨ ꯃꯀꯥ ꯐꯣꯡꯗꯅ ꯁꯃꯥꯖ ꯁꯦꯕꯥ ꯇꯧꯔꯤ꯫ ꯃꯤꯌꯥꯝꯅ ꯃꯈꯣꯏꯒꯤ ꯃꯔꯝꯗ ꯈꯪꯕ ꯑꯁꯤ ꯍꯟꯗꯛꯅ ꯑꯍꯥꯟꯕ ꯑꯣꯏꯔꯝꯒꯅꯤ꯫ ꯑꯗꯨꯕꯨ ꯄꯗꯃ ꯃꯅꯥ ꯑꯁꯤ ꯂꯥꯎꯊꯣꯔꯛꯂꯕ ꯃꯇꯨꯡꯗꯒꯤꯗꯤ ꯃꯐꯝ ꯈꯨꯗꯤꯡꯃꯛꯇ ꯃꯈꯣꯏꯒꯤ ꯃꯔꯝꯗ ꯈꯟꯅ ꯅꯩꯅꯕ, ꯃꯤꯌꯥꯝꯅ ꯃꯈꯣꯏꯒꯤ ꯃꯔꯝꯗ ꯈꯪꯅꯤꯡꯕꯒꯤ ꯏꯈꯧ ꯂꯥꯡꯕ ꯄꯣꯛꯄꯁꯤ ꯎꯕꯗ ꯑꯩꯍꯥꯛ ꯌꯥꯝꯅ ꯅꯨꯡꯉꯥꯏꯖꯩ꯫ ꯄꯗꯃ ꯃꯅꯥ ꯐꯪꯂꯤꯕ ꯃꯤꯑꯣꯏꯁꯤꯡ ꯑꯁꯤ ꯃꯈꯣꯏ ꯃꯈꯣꯏꯒꯤ ꯍꯤꯔꯝꯗ ꯊꯣꯏꯗꯣꯛ ꯍꯦꯟꯗꯣꯛꯄ ꯊꯕꯛ ꯇꯧꯈ꯭ꯔꯕ ꯃꯤꯑꯣꯏ ꯉꯥꯛꯇꯅꯤ꯫ ꯈꯨꯗꯝ ꯑꯣꯏꯅ ꯍꯥꯏꯔꯕꯗ, ꯀꯅꯥꯒꯨꯝꯕꯅ ꯑꯦꯝꯕꯨꯂꯦꯟꯁ ꯁꯔꯚꯤꯁ ꯐꯪꯍꯜꯂꯤ, ꯀꯅꯥꯒꯨꯝꯕ ꯈꯔꯅ ꯎꯄꯥꯏ ꯂꯩꯖꯗ꯭ꯔꯕꯁꯤꯡꯒꯤ ꯃꯌꯨꯝ ꯁꯥꯕꯤꯅꯕ ꯍꯣꯠꯅꯩ, ꯈꯔꯅ ꯎ ꯄꯥꯝꯕꯤ ꯂꯤꯁꯤꯡ ꯀꯌꯥ ꯊꯥꯗꯨꯅ ꯃꯍꯧꯁꯥꯕꯨ ꯉꯥꯛ ꯁꯦꯟꯕꯒꯤ ꯊꯧꯔꯥꯡꯗ ꯁꯔꯨꯛ ꯌꯥꯔꯤ, ꯑꯗꯨꯒ ꯀꯅꯥ ꯑꯃꯅ ꯐꯧ ꯃꯈꯜ 650 ꯍꯦꯟꯕꯕꯨ ꯉꯥꯛ ꯁꯦꯟꯅꯕ ꯍꯣꯠꯅꯔꯤ꯫ ꯀꯅꯥꯒꯨꯝꯕ ꯑꯃꯅ ꯗ꯭ꯔꯒ ꯑꯃꯁꯨꯡ ꯌꯨꯅ ꯂꯥꯏꯆꯨꯔꯕ ꯃꯤꯑꯣꯏꯁꯤꯡꯕꯨ ꯀꯣꯛꯍꯟꯅꯕꯒꯤꯗꯃꯛ ꯁꯃꯥꯖꯗ ꯃꯤꯠ ꯅꯥ ꯁꯤꯡꯅꯕ ꯄꯥꯎꯖꯦꯜ ꯄꯤꯔꯤ꯫ ꯈꯔꯅ ꯁꯦꯜꯐ ꯍꯦꯜꯞ ꯒ꯭ꯔꯨꯞ, ꯊꯣꯏꯗꯣꯛ ꯍꯦꯟꯗꯣꯛꯅ ꯅꯨꯄꯤꯒꯤ ꯁꯛꯇꯤꯒꯤ ꯈꯣꯡꯖꯪꯗ ꯃꯤꯌꯥꯝꯕꯨ ꯌꯥꯎꯍꯟꯅꯕ ꯍꯣꯠꯅꯔꯤ꯫ ꯍꯟꯗꯛ ꯃꯅꯥ ꯐꯪꯂꯛꯂꯤꯕꯁꯤꯡꯁꯤꯒꯤ ꯃꯅꯨꯡꯗ 30ꯗꯤ ꯅꯨꯄꯤꯅꯤ꯫ ꯃꯁꯤꯗ ꯂꯩꯕꯥꯛ ꯃꯤꯌꯥꯝꯅ ꯍꯔꯥꯎꯕ ꯐꯣꯡꯗꯣꯛꯂꯤ꯫ ꯅꯨꯄꯤꯁꯤꯡ ꯑꯁꯤꯅ ꯁꯃꯥꯖ ꯑꯃꯁꯨꯡ ꯂꯩꯕꯥꯛ ꯄꯨꯝꯕꯕꯨ ꯆꯥꯎꯈꯠꯍꯟꯅꯕꯒꯤꯗꯃꯛ ꯀꯟꯅ ꯍꯣꯠꯅꯔꯤ꯫ ꯃꯔꯨꯞꯁꯤꯡ, ꯄꯗꯃ ꯑꯦꯋꯥꯔꯗ ꯄꯤꯗꯨꯅ ꯏꯀꯥꯏ ꯈꯨꯝꯅꯈ꯭ꯔꯕ ꯃꯤꯑꯣꯏꯁꯤꯡꯒꯤ ꯀꯣꯟꯇ꯭ꯔꯤꯕ꯭ꯌꯨꯁꯟꯁꯤꯡ ꯑꯁꯤ ꯏꯔꯩꯕꯥꯛꯆꯥꯁꯤꯡꯕꯨ ꯌꯥꯝꯅ ꯄꯨꯛꯅꯤꯡ ꯊꯧꯒꯠꯅꯤꯡꯉꯥꯏ ꯑꯣꯏ꯫ ꯍꯟꯗꯛꯀꯤ ꯑꯣꯏꯅ ꯑꯦꯋꯥꯔꯗ ꯑꯁꯤ ꯐꯪꯂꯕ ꯃꯤꯑꯣꯏꯁꯤꯡꯒꯤ ꯃꯔꯛꯇ ꯀ꯭ꯂꯥꯁꯤꯀꯦꯜꯒꯤ ꯖꯒꯣꯏ ꯏꯁꯩ, ꯐꯣꯛ ꯗꯥꯟꯁ, ꯊꯤꯌꯦꯇꯔ ꯑꯃꯗꯤ ꯚꯖꯟꯒꯤ ꯇꯥꯏꯕꯪꯗ ꯂꯩꯕꯥꯛꯀꯤ ꯃꯤꯡꯆꯠ ꯄꯨꯔꯛꯈ꯭ꯔꯕ ꯃꯤꯑꯣꯏꯁꯤꯡꯒꯤ ꯃꯤꯡꯅ ꯅꯝꯅ ꯌꯥꯎꯔꯤ꯫ ꯄ꯭ꯔꯀ꯭ꯔꯤꯠ, ꯃꯥꯜꯚꯤ ꯑꯃꯗꯤ ꯂꯝꯕꯥꯔꯤ ꯂꯣꯟꯁꯤꯡ ꯑꯁꯤꯗ ꯊꯣꯏꯗꯣꯛ ꯍꯦꯟꯗꯣꯛꯅ ꯁꯛꯈꯪꯅꯕ ꯊꯕꯛ ꯇꯧꯈꯤꯕꯁꯤꯡꯗꯁꯨ ꯂꯦꯝꯖꯅꯤꯡꯉꯥꯏ ꯑꯣꯏꯔꯕ ꯃꯅꯥ ꯑꯁꯤ ꯄꯤꯗꯨꯅ ꯏꯀꯥꯏ ꯈꯨꯝꯅꯈ꯭ꯔꯦ꯫ ꯚꯥꯔꯠꯀꯤ ꯀꯜꯆꯔ ꯑꯃꯗꯤ ꯍꯦꯔꯤꯇꯦꯖꯕꯨ ꯑꯋꯥꯡꯕ ꯊꯥꯛꯇ ꯄꯨꯈꯠꯄꯗ ꯃꯇꯦꯡ ꯄꯥꯡꯈꯤꯕ, ꯊꯕꯛ ꯊꯧꯔꯝ ꯄꯥꯡꯊꯣꯛꯈꯤꯕ ꯚꯥꯔꯠꯀꯤ ꯃꯄꯥꯟꯗ ꯂꯩꯕ ꯃꯤꯑꯣꯏ ꯀꯌꯥꯗꯁꯨ ꯄꯗꯃ ꯑꯦꯋꯥꯔꯗ ꯄꯤꯈ꯭ꯔꯦ꯫ ꯃꯈꯣꯏꯒꯤ ꯃꯔꯛꯇ ꯐ꯭ꯔꯥꯟꯁ, ꯇꯥꯏꯋꯥꯟ, ꯃꯦꯛꯁꯤꯀꯣ ꯑꯃꯗꯤ ꯕꯪꯒ꯭ꯂꯥꯗꯦꯁꯀꯤ ꯅꯥꯒꯔꯤꯛꯁꯤꯡ ꯌꯥꯎꯔꯤ꯫ ꯍꯧꯈꯤꯕ ꯆꯍꯤ 10 ꯑꯁꯤꯗ ꯄꯗꯃ ꯑꯦꯋꯥꯔꯗꯀꯤ ꯁꯤꯁꯇꯦꯝ ꯑꯁꯤ ꯄꯨꯝꯑꯣꯟ ꯑꯣꯜꯂꯦ꯫ ꯍꯧꯖꯤꯛꯇꯤ ꯃꯁꯤ ꯃꯤꯌꯥꯝꯒꯤ ꯄꯗꯃ ꯍꯥꯏꯕꯗꯨ ꯑꯣꯏꯔꯦ꯫ ꯄꯗꯃ ꯑꯦꯋꯥꯔꯗ ꯑꯁꯤ ꯄꯤꯕꯒꯤ ꯁꯤꯜ ꯂꯥꯡꯕꯗꯁꯨ ꯑꯍꯣꯡꯕ ꯀꯌꯥ ꯑꯃ ꯂꯩꯔꯦ꯫ ꯃꯁꯤꯕꯨ ꯏꯁꯥꯅ ꯏꯁꯥꯕꯨ ꯅꯣꯃꯤꯅꯦꯠ ꯇꯧꯕꯒꯤ ꯈꯨꯗꯣꯡꯆꯥꯕꯁꯨ ꯐꯪꯂꯤ꯫ ꯃꯔꯝ ꯑꯁꯤꯅ 2014ꯒ ꯌꯦꯡꯅꯔꯨꯕꯗ ꯍꯟꯗꯛꯅ ꯅꯣꯃꯤꯅꯦꯁꯟ ꯐꯪꯕꯒꯤ ꯆꯥꯡ ꯑꯁꯤ ꯁꯔꯨꯛ 28 ꯍꯦꯟꯅ ꯐꯪꯈꯤ꯫ ꯑꯗꯨꯅ ꯄꯗꯃ ꯑꯦꯋꯥꯔꯗꯀꯤꯗꯃꯛ ꯆꯥꯎꯊꯣꯛꯆꯕ, ꯃꯁꯤꯗ ꯊꯥꯖꯕ ꯊꯝꯕ, ꯑꯦꯋꯥꯔꯗ ꯑꯁꯤꯕꯨ ꯏꯀꯥꯏ ꯈꯨꯝꯅꯕ ꯑꯁꯤ ꯆꯍꯤ ꯈꯨꯗꯤꯡꯒꯤ ꯑꯁꯨꯝ ꯑꯁꯨꯝ ꯍꯦꯟꯒꯠꯂꯛꯂꯤ ꯍꯥꯏꯕꯁꯤ ꯈꯪꯕ ꯉꯝꯂꯤ꯫ ꯄꯗꯃ ꯑꯦꯋꯥꯔꯗ ꯐꯪꯂꯕ ꯃꯤꯑꯣꯏ ꯈꯨꯗꯤꯡꯃꯛꯄꯨ ꯑꯩꯍꯥꯛꯅ ꯑꯃꯨꯛꯀ ꯍꯟꯅ ꯌꯥꯏꯐ ꯄꯥꯎꯖꯦꯜ ꯄꯤꯖꯔꯤ꯫ ꯑꯩꯒꯤ ꯅꯨꯡꯁꯤꯖꯔꯕ ꯃꯔꯨꯞꯁꯤꯡ, ꯍꯥꯏꯅꯕ ꯂꯩ, ꯃꯤꯑꯣꯏꯕꯒꯤ ꯄꯨꯟꯁꯤꯗ ꯄꯥꯟꯗꯝ ꯑꯃꯗꯤ ꯂꯩ꯫ ꯄꯥꯟꯗꯝ ꯑꯗꯨꯕꯨ ꯃꯥꯏ ꯄꯥꯛꯅ ꯃꯪꯐꯥꯎꯅꯅꯕ ꯃꯤꯑꯣꯏꯕꯅ ꯇꯥꯏꯕꯪꯄꯥꯜ ꯐꯥꯎꯔꯛꯏ꯫ ꯃꯁꯤꯒꯤꯗꯃꯛꯇ ꯃꯤꯑꯣꯏꯕꯅ ꯊꯋꯥꯏ ꯍꯛꯆꯥꯡ ꯌꯥꯎꯅ ꯃꯁꯥꯒꯤ ꯃꯊꯧꯗꯥꯡ ꯄꯥꯡꯊꯣꯛꯏ꯫ ꯀꯅꯥꯒꯨꯝꯕ ꯑꯃꯅ ꯈꯨꯟꯅꯥꯏꯒꯤ ꯁꯦꯕꯥꯒꯤ ꯈꯨꯠꯊꯥꯡꯗ, ꯀꯅꯥ ꯑꯃꯅ ꯂꯥꯟꯃꯤ ꯑꯣꯏꯗꯨꯅ, ꯅꯠꯇ꯭ꯔꯒ ꯇꯨꯡꯒꯤ ꯃꯤꯔꯣꯜꯕꯨ ꯂꯥꯏꯔꯤꯛ ꯇꯥꯛꯄꯤꯗꯨꯅ ꯃꯁꯥꯒꯤ ꯃꯊꯧꯗꯥꯡ ꯄꯥꯡꯊꯣꯛꯄ ꯑꯩꯈꯣꯏꯅ ꯎꯏ꯫ ꯑꯗꯨꯕꯨ ꯃꯔꯨꯞꯁꯤꯡ, ꯑꯩꯈꯣꯏꯒꯤ ꯃꯔꯛꯇ ꯃꯤꯑꯣꯏ ꯈꯔꯗꯤ ꯄꯨꯟꯁꯤ ꯂꯣꯝꯈ꯭ꯔꯕ ꯃꯇꯨꯡꯗꯁꯨ ꯈꯨꯟꯅꯥꯏꯒꯤꯗꯃꯛ ꯃꯈꯣꯏꯒꯤ ꯊꯧꯗꯥꯡꯁꯤꯡ ꯄꯥꯡꯊꯣꯛꯏ, ꯍꯛꯆꯥꯡꯒꯤ ꯀꯌꯥꯠ ꯗꯥꯟ ꯇꯧꯗꯨꯅ꯫ ꯆꯍꯤ ꯈꯔ ꯑꯁꯤꯗ ꯃꯤꯑꯣꯏ 1000 ꯍꯦꯟꯕꯅ ꯇꯥꯏꯕꯪꯄꯥꯜ ꯊꯥꯗꯣꯛꯂꯕ ꯃꯇꯨꯡꯗ ꯃꯁꯥꯒꯤ ꯍꯛꯆꯥꯡꯒꯤ ꯀꯌꯥꯠꯄꯨ ꯗꯥꯟ ꯇꯧꯔꯝꯃꯤ꯫ ꯂꯧꯈꯤꯕ ꯋꯥꯔꯦꯞ ꯑꯁꯤ ꯑꯔꯥꯏꯕ ꯅꯠꯇꯦ, ꯑꯗꯨꯕꯨ ꯐꯤꯔꯦꯞ ꯑꯁꯤꯅ ꯃꯤꯑꯣꯏ ꯀꯌꯥꯒꯤ ꯄꯨꯟꯁꯤꯕꯨ ꯀꯟꯒꯗꯧꯔꯤꯕꯅꯤ꯫ ꯅꯛꯅꯕ ꯏꯃꯨꯡ ꯃꯅꯨꯡꯒꯤ ꯃꯤꯑꯣꯏꯁꯤꯡꯒꯤ ꯑꯔꯣꯏꯕ ꯑꯄꯥꯝꯕ ꯑꯗꯨ ꯏꯀꯥꯏ ꯈꯨꯝꯅꯕꯤꯈꯤꯕ ꯏꯃꯨꯡꯁꯤꯡ ꯑꯗꯨꯕꯨ ꯑꯩꯅ ꯊꯥꯒꯠꯅꯤꯡꯏ꯫ ꯉꯁꯤꯗꯤ ꯂꯩꯕꯥꯛ ꯑꯁꯤꯗ ꯁꯪꯁꯊꯥꯟ ꯀꯌꯥ ꯑꯃꯁꯨ ꯃꯥꯏꯀꯩ ꯑꯁꯤꯗ ꯄꯨꯛꯅꯤꯡ ꯊꯧꯒꯠꯅꯤꯡꯉꯥꯏ ꯑꯣꯏꯔꯕ ꯈꯣꯡꯊꯥꯡ ꯀꯌꯥ ꯄꯥꯏꯈꯠꯂꯤ꯫ ꯁꯪꯁꯊꯥꯟ ꯈꯔꯗꯤ ꯑꯣꯔꯒꯥꯟ ꯗꯣꯅꯦꯁꯟꯕꯨ ꯃꯤꯌꯥꯝꯗ ꯍꯦꯟꯅ ꯈꯪꯍꯟꯅꯕ ꯍꯣꯠꯅꯔꯤ꯫ ꯑꯗꯨꯒ ꯁꯪꯁꯊꯥꯟ ꯈꯔꯅ ꯑꯣꯔꯒꯥꯟ ꯗꯣꯅꯦꯁꯟ ꯇꯧꯅꯤꯡꯕ ꯃꯤꯑꯣꯏꯁꯤꯡꯒꯤꯗꯃꯛ ꯔꯦꯖꯤꯁꯇ꯭ꯔꯦꯁꯟ ꯇꯧꯅꯕ ꯃꯇꯦꯡ ꯄꯥꯡꯂꯤ꯫ ꯑꯁꯨꯝꯅ ꯍꯣꯠꯅꯕ ꯃꯌꯥꯝ ꯑꯁꯤꯅ ꯑꯣꯔꯒꯥꯟ ꯗꯣꯅꯦꯁꯟꯕꯨ ꯄꯣꯖꯤꯇꯤꯚ ꯑꯣꯏꯅ ꯎꯍꯜꯂꯤ, ꯃꯤꯑꯣꯏ ꯀꯌꯥꯒꯤ ꯄꯨꯟꯁꯤꯕꯨ ꯀꯜꯂꯤ꯫ ꯑꯩꯒꯤ ꯅꯨꯡꯁꯤꯖꯔꯕ ꯃꯔꯨꯞꯁꯤꯡ, ꯑꯅꯥꯕꯁꯤꯡꯒꯤ ꯄꯨꯟꯁꯤ ꯃꯍꯤꯡꯕꯨ ꯂꯥꯏꯊꯣꯛꯍꯟꯅꯕ, ꯃꯈꯣꯏꯒꯤ ꯈꯨꯗꯣꯡꯆꯥꯗꯕꯁꯤꯡꯕꯨ ꯈꯔ ꯃꯈꯩ ꯂꯥꯏꯊꯣꯛꯍꯟꯕ ꯉꯝꯕ ꯚꯥꯔꯠꯀꯤ ꯑꯗꯨꯒꯨꯝꯕ ꯃꯥꯏ ꯄꯥꯛꯄꯒꯤ ꯋꯥꯔꯤ ꯑꯃꯒꯤ ꯃꯇꯥꯡꯗ ꯉꯁꯤꯗꯤ ꯃꯤꯌꯥꯝꯗ ꯄꯥꯎꯗꯝꯖꯒꯦ꯫ ꯑꯗꯣꯝꯒꯤ ꯃꯔꯛꯇ ꯃꯤꯑꯣꯏ ꯀꯌꯥ ꯑꯃꯗꯤ ꯑꯥꯌꯨꯔꯕꯦꯗꯥ, ꯌꯨꯅꯥꯅꯤ ꯅꯠꯇ꯭ꯔꯒ ꯃꯥꯏ ꯄꯥꯛꯂꯦ ꯍꯥꯏꯅ ꯎꯠꯈ꯭ꯔꯕ ꯂꯥꯌꯦꯡ ꯄꯊꯥꯞꯀꯤ ꯃꯇꯦꯡ ꯂꯧꯕꯤꯔꯝꯒꯅꯤ꯫ ꯑꯗꯨꯕꯨ ꯂꯥꯌꯦꯡ ꯄꯊꯥꯞ ꯑꯁꯤꯒꯤ ꯑꯇꯣꯞꯄ ꯗꯣꯛꯇꯔꯁꯤꯡꯒꯤ ꯃꯅꯥꯛꯇ ꯆꯠꯂꯨꯕ ꯃꯇꯝꯗ ꯑꯅꯥꯕꯁꯤꯡ ꯑꯁꯤ ꯈꯨꯗꯣꯡꯆꯥꯗꯕ ꯃꯥꯌꯣꯛꯅꯩ꯫ ꯂꯥꯌꯦꯡ ꯄꯊꯥꯞ ꯑꯁꯤꯒꯤ ꯃꯇꯨꯡ ꯏꯟꯅ ꯂꯥꯏꯅꯥ ꯑꯗꯨꯒꯤ ꯃꯃꯤꯡ, ꯂꯥꯌꯦꯡꯕ ꯑꯃꯗꯤ ꯍꯤꯗꯥꯛꯁꯤꯡꯒꯤꯗꯃꯛ ꯆꯞ ꯃꯥꯟꯅꯕ ꯂꯣꯜ ꯁꯤꯖꯤꯟꯅꯗꯦ꯫ ꯂꯥꯌꯦꯡꯂꯤꯕ ꯃꯤꯑꯣꯏ ꯈꯨꯗꯤꯡꯃꯛ ꯃꯍꯥꯛꯅ ꯍꯩꯖꯕ, ꯊꯦꯡꯅꯔꯛꯄ ꯃꯑꯣꯡꯗ ꯂꯥꯏꯅꯥꯒꯤ ꯃꯃꯤꯡ ꯑꯃꯗꯤ ꯂꯥꯌꯦꯡꯒꯤ ꯃꯑꯣꯡꯁꯤꯡ ꯏꯔꯛꯏ꯫ ꯃꯁꯤꯅ ꯑꯇꯣꯞꯄꯗ ꯒ꯭ꯌꯥꯟ ꯇꯥꯕꯗ ꯑꯋꯥꯕ ꯑꯣꯏꯍꯜꯂꯤ꯫ ꯑꯗꯨꯕꯨ ꯈꯨꯗꯣꯡꯆꯥꯗꯕꯁꯤꯡ ꯑꯁꯤꯒꯤ ꯁꯣꯂꯨꯁꯟ ꯉꯁꯤꯗꯤ ꯄꯨꯔꯛꯂꯦ꯫ ꯑꯥꯌꯨꯁ ꯃꯟꯇ꯭ꯔꯥꯂꯌꯅ ꯃꯊꯛꯇ ꯄꯟꯖꯈ꯭ꯔꯤꯕ ꯂꯥꯌꯦꯡ ꯄꯊꯥꯞꯁꯤꯡ ꯑꯁꯤꯒ ꯃꯔꯤ ꯂꯩꯅꯕ ꯗꯦꯇꯥ ꯑꯃꯗꯤ ꯋꯥꯍꯩꯁꯤꯡꯒꯤ ꯀ꯭ꯂꯥꯁꯤꯐꯤꯀꯦꯁꯟ ꯇꯧꯔꯦ꯫ ꯃꯁꯤꯗ ꯋꯥꯔꯜꯗ ꯍꯦꯜꯊ ꯑꯣꯔꯒꯅꯥꯏꯖꯦꯁꯟ, WHOꯅꯁꯨ ꯃꯇꯦꯡ ꯄꯥꯡꯂꯤ꯫ ꯋꯥꯍꯩꯁꯤꯡ ꯑꯗꯨꯒꯤ ꯀꯣꯗꯤꯡ ꯇꯧꯏ꯫ ꯀꯣꯗꯤꯡ ꯑꯁꯤꯒꯤ ꯃꯇꯦꯡꯗꯒꯤ ꯍꯧꯖꯤꯛꯇꯤ ꯄ꯭ꯔꯦꯁꯀ꯭ꯔꯤꯞꯁꯟ ꯏꯕꯗ ꯃꯦꯗꯤꯀꯦꯜꯒꯤ ꯂꯣꯜꯗ ꯆꯞ ꯃꯥꯟꯅꯅ ꯏꯒꯅꯤ꯫ ꯄ꯭ꯔꯦꯁꯀ꯭ꯔꯤꯞꯁꯟꯒꯤ ꯆꯦ ꯑꯁꯤ ꯄꯨꯗꯨꯅ ꯑꯇꯣꯞꯄ ꯗꯣꯛꯇꯔꯒꯤ ꯃꯅꯥꯛꯇ ꯆꯠꯄꯗ ꯑꯅꯧꯕ ꯗꯣꯛꯇꯔ ꯑꯗꯨꯅ ꯆꯦ ꯑꯗꯨ ꯌꯦꯡꯂꯒ ꯑꯄꯥꯝꯕ ꯏꯟꯐꯣꯔꯃꯦꯁꯟ ꯈꯨꯗꯤꯡꯃꯛ ꯐꯪꯒꯅꯤ꯫ ꯅꯥꯔꯤꯕ ꯂꯥꯏꯅꯥ, ꯀꯔꯤ ꯂꯥꯌꯦꯡ ꯆꯠꯊꯔꯤ, ꯀꯔꯝ ꯀꯔꯝꯕ ꯍꯤꯗꯥꯛ ꯊꯥꯔꯤ, ꯀꯔꯝꯕ ꯃꯇꯝꯗꯒꯤ ꯂꯥꯌꯦꯡꯕ ꯍꯧꯈꯤ, ꯑꯗꯣꯝ ꯀꯔꯤꯗ ꯑꯦꯂꯔꯖꯤ ꯇꯧꯏ, ꯃꯁꯤ ꯄꯨꯝꯅꯃꯛ ꯈꯪꯗꯣꯛꯄꯒꯤ ꯀꯥꯟꯅꯕ ꯐꯪꯍꯜꯂꯤ꯫ ꯃꯁꯤꯅ ꯔꯤꯁꯥꯔꯆ ꯇꯧꯔꯤꯕ ꯃꯤꯑꯣꯏꯁꯤꯡꯕꯨꯁꯨ ꯀꯥꯟꯅꯕ ꯄꯤꯒꯅꯤ꯫ ꯃꯄꯥꯟ ꯂꯩꯕꯥꯛꯀꯤ ꯕꯩꯒ꯭ꯌꯥꯅꯤꯛꯁꯤꯡꯗꯁꯨ ꯂꯥꯏꯅꯥ, ꯍꯤꯗꯥꯛꯁꯤꯡ ꯑꯃꯗꯤ ꯃꯁꯤꯅ ꯍꯛꯆꯥꯡꯗ ꯄꯤꯔꯤꯕ ꯑꯐ ꯐꯠꯇꯁꯤꯡꯒꯤ ꯃꯇꯥꯡꯗ ꯏꯟꯐꯣꯔꯃꯦꯁꯟ ꯄꯨꯝꯅꯃꯛ ꯐꯪꯍꯟꯒꯅꯤ꯫ ꯔꯤꯁꯔꯆꯀꯤ ꯊꯕꯛ ꯈꯨꯃꯥꯡ ꯌꯥꯡꯅ ꯆꯪꯁꯤꯜꯂꯒꯅꯤ꯫ ꯕꯩꯒ꯭ꯌꯥꯅꯤꯛ ꯀꯌꯥꯒꯁꯨ ꯈꯨꯠꯁꯝꯅꯅ ꯆꯠꯃꯤꯟꯅꯕ ꯃꯔꯝꯅ ꯂꯥꯌꯦꯡ ꯄꯊꯥꯞ ꯑꯁꯤ ꯍꯦꯟꯅ ꯑꯐꯕ ꯐꯣꯜ ꯄꯤꯔꯒꯅꯤ꯫ ꯃꯁꯤꯅ ꯃꯤꯌꯥꯝꯒꯤ ꯊꯃꯣꯏꯗ ꯊꯥꯖꯕꯁꯨ ꯍꯦꯟꯒꯠꯍꯟꯒꯅꯤ꯫ ꯂꯥꯌꯦꯡ ꯄꯊꯥꯞꯁꯤꯡ ꯑꯁꯤꯒ ꯃꯔꯤ ꯂꯩꯅꯕ ꯗꯣꯛꯇꯔꯁꯤꯡ ꯑꯁꯤ ꯀꯣꯗꯤꯡꯁꯤꯡ ꯑꯁꯤ ꯑꯊꯨꯕ ꯃꯇꯝꯗ ꯈꯨꯠꯂꯣꯏꯔꯒꯅꯤ ꯍꯥꯏꯕꯁꯤ ꯑꯩꯒꯤ ꯊꯥꯖꯕꯅꯤ꯫ ꯃꯔꯨꯞꯁꯤꯡ, ꯑꯥꯌꯨꯁ ꯂꯥꯌꯦꯡ ꯄꯊꯥꯞꯀꯤ ꯃꯇꯥꯡꯗ ꯍꯥꯏꯔꯨꯔꯒꯅ, ꯃꯤꯠꯃꯥꯡꯗ ꯁꯪ ꯁꯪꯅ ꯌꯥꯅꯨꯡ ꯖꯥꯃꯣ ꯂꯩꯒꯣꯀꯤꯒꯤ ꯁꯛꯇꯝ ꯎꯕ ꯐꯪꯉꯤ꯫ ꯁꯨꯇ꯭ꯔꯤ ꯌꯥꯅꯨꯡ ꯑꯔꯨꯅꯥꯆꯜ ꯄ꯭ꯔꯗꯦꯁꯀꯤ ꯃꯅꯥ ꯃꯁꯤꯡꯒꯤ ꯍꯤꯗꯥꯛꯀꯤ ꯂꯝꯗ ꯌꯥꯝꯅ ꯈꯪꯂꯕ ꯃꯤꯑꯣꯏ ꯑꯃꯅꯤ꯫ ꯃꯍꯥꯛꯅ ꯖꯅꯖꯥꯇꯤꯒꯤ ꯑꯣꯏꯕ ꯑꯔꯤꯕ ꯂꯥꯌꯦꯡ ꯄꯊꯥꯞꯀꯤ ꯆꯠꯅꯕꯤꯁꯨ ꯑꯃꯨꯛ ꯍꯟꯅ ꯍꯤꯡꯒꯠꯍꯟꯅꯕ ꯍꯣꯠꯅꯈꯤ꯫ ꯃꯍꯥꯛꯀꯤ ꯑꯁꯤꯒꯨꯝꯂꯕ ꯊꯧꯗꯥꯡꯁꯤꯒꯤꯗꯃꯛꯇ ꯃꯍꯥꯛꯄꯨ ꯍꯟꯗꯛ ꯄꯗꯃ ꯁꯃꯥꯟ ꯄꯤꯗꯨꯅ ꯏꯀꯥꯏ ꯈꯨꯝꯅꯈꯤ꯫ ꯁꯠꯇꯤꯁꯒꯔꯒꯤ ꯍꯦꯝꯆꯥꯟ ꯃꯥꯖꯤꯁꯨ ꯄꯗꯃ ꯁꯃꯥꯟ ꯐꯪꯈꯤ꯫ ꯕꯦꯗꯔꯥꯖ ꯍꯦꯝꯆꯥꯟ ꯃꯥꯖꯤꯁꯨ ꯑꯥꯌꯨꯁ ꯂꯥꯌꯦꯡ ꯄꯊꯥꯞꯀꯤ ꯃꯇꯦꯡꯅ ꯃꯤꯑꯣꯏ ꯀꯌꯥꯕꯨ ꯂꯥꯌꯦꯡꯉꯤ꯫ ꯆꯍꯤ 50 ꯍꯦꯟꯅ ꯃꯍꯥꯛꯅ ꯁꯠꯇꯤꯁꯒꯔꯒꯤ ꯅꯥꯔꯥꯌꯟꯄꯨꯔꯗ ꯂꯥꯏꯔꯕ ꯑꯅꯥꯕ ꯀꯌꯥ ꯌꯦꯡꯗꯨꯅ ꯂꯥꯛꯈꯤ꯫ ꯑꯩꯈꯣꯏꯒꯤ ꯂꯩꯕꯥꯛꯀꯤ ꯑꯥꯌꯨꯔꯕꯦꯗ ꯑꯃꯗꯤ ꯍꯥꯔꯕꯦꯜ ꯍꯤꯗꯥꯛꯁꯤꯡꯒꯤ ꯂꯩꯖꯔꯤꯕ ꯄꯨꯀꯩꯁꯤꯕꯨ ꯌꯣꯛꯈꯠꯇꯨꯅ ꯊꯝꯕꯗ ꯁꯨꯇ꯭ꯔꯤ ꯌꯥꯅꯨꯡ ꯑꯃꯁꯨꯡ ꯍꯦꯝꯆꯥꯟꯒꯤ ꯆꯥꯎꯔꯕ ꯊꯧꯗꯥꯡꯁꯨ ꯌꯥꯎꯔꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯃꯟ ꯀꯤ ꯕꯥꯠꯀꯤ ꯈꯨꯠꯊꯥꯡꯗ ꯑꯗꯣꯝ ꯑꯃꯁꯨꯡ ꯑꯩꯍꯥꯛꯀꯤ ꯃꯔꯤ ꯑꯁꯤ ꯆꯍꯤ 10 ꯃꯄꯨꯡ ꯐꯥꯔꯦ꯫ ꯁꯣꯁꯤꯌꯦꯜ ꯃꯤꯗꯤꯌꯥ ꯑꯃꯁꯨꯡ ꯏꯟꯇꯔꯅꯦꯠꯀꯤ ꯃꯇꯝꯁꯤꯗ ꯐꯥꯎ ꯔꯦꯗꯤꯑꯣꯅ ꯂꯩꯕꯥꯛ ꯄꯨꯝꯕ ꯄꯥꯎ ꯐꯥꯎꯅꯅꯕ ꯈ꯭ꯋꯥꯏꯗꯒꯤ ꯑꯐꯕ ꯄꯥꯝꯕꯩꯅꯤ꯫ ꯔꯦꯗꯤꯑꯣꯅ ꯄꯨꯔꯛꯄ ꯑꯍꯣꯡꯕ ꯑꯃ ꯑꯣꯏꯅ ꯍꯥꯏꯔꯕꯗ, ꯑꯉꯛꯄꯒ ꯄꯥꯡꯈꯛ ꯑꯣꯏꯈꯤꯕ ꯆꯍꯤ 7ꯁꯤꯗ ꯁꯠꯇꯤꯁꯒꯔꯗ ꯁꯟꯗꯣꯛꯈꯤꯕ ꯊꯧꯔꯝ ꯑꯃ ꯌꯥꯝꯅ ꯃꯃꯤꯡ ꯆꯠꯈꯤ꯫ ꯊꯧꯔꯝ ꯑꯗꯨꯗꯤ ꯍꯃꯥꯔꯥ ꯍꯥꯊꯤ ꯍꯃꯥꯔꯥ ꯒꯣꯠ ꯀꯧꯏ꯫ ꯃꯁꯤ ꯍꯦꯛ ꯇꯥꯕꯗ ꯈꯟꯕꯤꯔꯝꯒꯅꯤ, ꯔꯦꯗꯤꯑꯣꯒ ꯁꯥꯃꯨꯒ ꯀꯔꯝꯅ ꯃꯔꯤ ꯂꯩꯅꯕꯅꯣ ꯍꯥꯏꯅ꯫ ꯃꯁꯤꯅꯤ ꯔꯦꯗꯤꯑꯣꯒꯤ ꯇꯧꯕ ꯉꯝꯕ ꯑꯉꯛꯄꯁꯤ꯫ ꯊꯧꯔꯝꯁꯤ ꯁꯠꯇꯤꯁꯒꯔꯒꯤ ꯑꯥꯀꯥꯁꯕꯥꯅꯤ ꯀꯦꯟꯗ꯭ꯔꯁꯤꯡ ꯑꯝꯕꯤꯀꯥꯄꯨꯔ, ꯔꯥꯏꯄꯨꯔ, ꯕꯤꯂꯥꯁꯄꯨꯔ ꯑꯃꯁꯨꯡ ꯔꯥꯏꯒꯔꯗ ꯅꯨꯃꯤꯗꯥꯡꯋꯥꯏꯔꯝ ꯈꯨꯗꯤꯡꯒꯤ ꯁꯟꯗꯣꯛꯏ꯫ ꯃꯁꯤꯗ ꯑꯉꯛꯄ ꯑꯃꯅ, ꯁꯠꯇꯤꯁꯒꯔꯒꯤ ꯖꯪꯒꯜ ꯑꯃꯗꯤ ꯃꯥꯒꯤ ꯑꯀꯣꯏꯕꯗ ꯂꯩꯔꯤꯕ ꯃꯤꯑꯣꯏꯁꯤꯡꯅ ꯌꯥꯝꯅ ꯄꯨꯛꯅꯤꯡ ꯆꯪꯅ ꯊꯧꯔꯝꯁꯤꯕꯨ ꯇꯥꯅꯩ꯫ ꯊꯧꯔꯝꯁꯤꯅ ꯁꯥꯃꯨꯁꯤꯡꯒꯤ ꯑꯣꯏꯕ ꯄꯥꯎꯗꯝ ꯑꯃ ꯄꯤ, ꯃꯗꯨꯗꯤ ꯁꯥꯃꯨ ꯃꯌꯥꯝ ꯑꯃꯅ ꯀꯔꯝꯕ ꯖꯪꯒꯜ ꯇꯝꯅ ꯂꯥꯛꯏ ꯍꯥꯏꯕ꯫ ꯃꯁꯤꯒꯤ ꯄꯥꯎꯗꯝꯁꯤꯅ ꯃꯐꯝꯗꯨꯒꯤ ꯃꯤꯌꯥꯝꯁꯤꯡꯕꯨ ꯆꯦꯛꯁꯤꯟꯅ ꯂꯩꯖꯅꯕꯒꯤ ꯌꯥꯝꯅ ꯆꯥꯎꯔꯕ ꯃꯇꯦꯡ ꯄꯤ꯫ ꯃꯁꯤꯅ ꯑꯁꯣꯏ ꯑꯉꯥꯝꯁꯤꯡꯗꯒꯤ ꯉꯥꯛꯊꯣꯛꯄꯒꯤ ꯄꯥꯝꯕꯩ ꯑꯣꯏꯕꯇ ꯅꯠꯇꯅ, ꯊꯥꯗꯣꯔꯛꯂꯤꯕ ꯗꯥꯇꯥ ꯑꯗꯨꯅ ꯁꯥꯃꯨ ꯃꯁꯤꯡ ꯈꯪꯖꯤꯟꯗꯨꯅ ꯁꯥꯃꯨꯁꯤꯡ ꯌꯣꯛꯈꯠꯄꯗ ꯃꯇꯦꯡ ꯑꯣꯏ꯫ ꯁꯣꯁꯤꯌꯦꯜ ꯃꯤꯗꯤꯌꯥꯗꯁꯨ ꯁꯥꯃꯨꯒꯤ ꯄꯥꯎꯗꯝꯁꯤꯡ ꯊꯥꯒꯠꯄꯗ ꯃꯇꯦꯡ ꯑꯣꯏ꯫ ꯁꯠꯇꯤꯁꯒꯔꯒꯤ ꯑꯁꯤꯒꯨꯝꯂꯕ ꯈꯨꯃꯥꯡ ꯆꯥꯎꯁꯤꯜꯂꯕ ꯊꯕꯛꯁꯤ ꯂꯩꯕꯥꯛ ꯄꯨꯝꯕꯒꯤ ꯑꯇꯣꯞ ꯑꯇꯣꯞꯄ ꯖꯪꯒꯜꯁꯤꯡꯗ ꯂꯩꯔꯤꯕ ꯃꯤꯑꯣꯏꯁꯤꯡꯅꯁꯨ ꯄꯥꯏꯈꯠꯄ ꯌꯥꯏ꯫ ꯑꯩꯒꯤ ꯅꯨꯡꯁꯤꯖꯔꯕ ꯏꯔꯩꯕꯥꯛꯆꯥꯁꯤꯡ, ꯍꯟꯗꯛꯀꯤ ꯖꯅꯋꯥꯔꯤ 25ꯗ ꯑꯩꯈꯣꯏ ꯄꯨꯝꯅꯃꯛꯅ ꯅꯦꯁꯅꯦꯜ ꯚꯣꯇꯔꯁ ꯗꯦ ꯄꯥꯡꯊꯣꯛꯈꯤ꯫ ꯑꯩꯈꯣꯏꯒꯤ ꯆꯥꯎꯊꯣꯛꯆꯅꯤꯡꯉꯥꯏ ꯑꯣꯏꯔꯕ ꯂꯣꯛꯇꯟꯇ꯭ꯔꯒꯤ ꯆꯠꯅꯕꯤꯒꯤ ꯑꯣꯏꯕ ꯌꯥꯝꯅ ꯃꯔꯨꯑꯣꯏꯕ ꯅꯨꯃꯤꯠ ꯑꯃꯅꯤ꯫ ꯉꯁꯤ ꯂꯩꯕꯥꯛꯁꯤꯗ ꯀꯔꯣꯔ 96 ꯃꯌꯥꯒꯤ ꯚꯣꯇꯔ ꯂꯩꯔꯤ꯫ ꯍꯥꯏꯔꯤꯕ ꯃꯁꯤꯡꯁꯤ ꯀꯌꯥ ꯌꯥꯝꯂꯦ ꯑꯗꯣꯝ ꯈꯪꯕꯤꯔꯕ꯭ꯔꯥ? ꯃꯁꯤꯡꯁꯤ ꯑꯃꯦꯔꯤꯀꯥꯒꯤ ꯑꯄꯨꯟꯕ ꯃꯤꯁꯤꯡꯗꯒꯤꯁꯨ ꯁꯔꯨꯛ ꯑꯍꯨꯝ ꯍꯦꯜꯂꯤꯕꯅꯤ꯫ ꯌꯨꯔꯣꯞꯀꯤ ꯑꯄꯨꯟꯕ ꯃꯤꯁꯤꯡꯗꯒꯤꯁꯨ ꯃꯁꯤꯡ ꯇꯪꯈꯥꯏ ꯍꯦꯜꯂꯤ, ꯑꯗꯨꯒ ꯄꯣꯂꯤꯡ ꯁ꯭ꯇꯦꯁꯟꯒꯤ ꯃꯇꯥꯡꯗꯅ ꯂꯩꯕꯥꯛꯁꯤꯒꯤ ꯑꯣꯏꯅ ꯄꯣꯂꯤꯡ ꯁ꯭ꯇꯦꯁꯟꯒꯤ ꯃꯁꯤꯡꯁꯤ ꯂꯥꯈ 10.5 ꯂꯩꯔꯦ꯫ ꯑꯩꯈꯣꯏꯒꯤ ꯏꯂꯦꯛꯁꯟ ꯀꯃꯤꯁꯟꯅ ꯂꯩꯕꯥꯛ ꯄ꯭ꯔꯖꯥ ꯈꯨꯗꯤꯡꯃꯛꯀꯤ ꯂꯣꯛꯇꯥꯟꯇ꯭ꯔꯤꯛ ꯍꯛ ꯑꯗꯨꯕꯨ ꯁꯨꯡꯁꯣꯏ ꯁꯣꯏꯗꯅ ꯁꯤꯖꯤꯟꯅꯅꯕ ꯍꯥꯏꯗꯨꯅ ꯄꯣꯂꯤꯡ ꯕꯨꯊ ꯃꯥꯒꯤ ꯃꯥꯒꯤ ꯃꯐꯝꯁꯤꯡꯗ ꯁꯥꯏ꯫ ꯂꯣꯛꯇꯥꯟꯇ꯭ꯔꯤꯛꯀꯤ ꯑꯣꯏꯕ ꯃꯇꯤꯛ ꯃꯒꯨꯟꯕꯨ ꯉꯁꯤ ꯐꯥꯎꯕ ꯀꯥꯏꯍꯟꯗꯅꯕ ꯂꯦꯞꯄ ꯂꯩꯇꯅ ꯍꯣꯠꯅꯔꯤꯕ ꯏꯂꯦꯛꯁꯟ ꯀꯃꯤꯁꯟꯕꯨ ꯑꯩꯍꯥꯛꯅ ꯊꯥꯒꯠꯄ ꯐꯣꯡꯗꯣꯛꯆꯔꯤ꯫ ꯃꯔꯨꯞꯁꯤꯡ, ꯃꯥꯂꯦꯝꯒꯤ ꯂꯩꯕꯥꯛ ꯀꯌꯥꯗ ꯚꯣꯠ ꯊꯥꯗꯕꯒꯤ ꯆꯥꯡ ꯑꯁꯤ ꯍꯟꯊꯅꯔꯛꯂꯤ꯫ ꯑꯗꯨꯕꯨ ꯚꯥꯔꯠꯀꯤ ꯑꯣꯏꯅꯗꯤ ꯍꯦꯟꯒꯠꯂꯛꯂꯤ ꯍꯥꯏꯕꯁꯤ ꯌꯥꯝꯅ ꯅꯨꯡꯉꯥꯏꯕ ꯑꯃꯁꯨꯡ ꯆꯥꯎꯊꯣꯛꯆꯅꯤꯡꯉꯥꯏ ꯑꯣꯏꯕ ꯋꯥꯐꯝꯅꯤ꯫ 1951-52ꯗ ꯂꯩꯕꯥꯛ ꯑꯁꯤꯗ ꯑꯍꯥꯟꯕ ꯑꯣꯏꯅ ꯃꯤꯈꯜ ꯄꯥꯡꯊꯣꯛꯈꯤꯕ ꯑꯗꯨꯗ ꯆꯥꯎꯔꯥꯛꯅ ꯁꯨꯞꯅꯇꯪꯒꯤ ꯆꯥꯗ 45 ꯈꯛꯇꯅ ꯚꯣꯠ ꯊꯥꯗꯈꯤ꯫ ꯉꯁꯤꯗꯤ ꯆꯥꯡ ꯌꯥꯝꯅ ꯋꯥꯡꯈꯠꯂꯦ꯫ ꯂꯩꯕꯥꯛ ꯑꯁꯤꯗ ꯚꯣꯇꯔ ꯃꯁꯤꯡ ꯍꯦꯟꯒꯠꯄꯗ ꯅꯠꯇꯅ ꯇꯔꯟ ꯑꯥꯎꯠꯁꯨ ꯍꯦꯟꯒꯠꯂꯛꯂꯦ꯫ ꯅꯍꯥꯁꯤꯡꯅ ꯚꯣꯠ ꯊꯥꯗꯅꯕꯒꯤ ꯔꯦꯖꯤꯁꯇ꯭ꯔꯦꯁꯟ ꯇꯧꯕꯗ ꯍꯦꯟꯅ ꯈꯨꯗꯣꯡ ꯆꯥꯅꯅꯕ ꯚꯥꯔꯠ ꯂꯩꯉꯥꯛꯅ ꯀꯥꯡꯂꯣꯟ ꯀꯌꯥ ꯑꯃꯁꯨ ꯍꯣꯡꯗꯣꯛꯂꯦ꯫ ꯚꯣꯇꯔꯁꯤꯡꯒꯤ ꯃꯔꯛꯇ ꯍꯦꯟꯅ ꯋꯥꯈꯜ ꯇꯥꯅꯕ ꯀꯥꯡꯂꯨꯞꯁꯤꯡꯒꯤ ꯃꯔꯛꯇ ꯍꯣꯠꯅꯕ ꯎꯕꯗ ꯑꯩꯍꯥꯛ ꯅꯨꯡꯉꯥꯏꯕ ꯄꯣꯛꯏ꯫ ꯀꯅꯥ ꯀꯅꯥꯒꯨꯝꯕ ꯑꯃꯅ ꯌꯨꯝ ꯌꯨꯝꯗ ꯆꯠꯇꯨꯅ ꯚꯣꯇꯔꯁꯤꯡꯗ ꯃꯤꯈꯜꯒꯤ ꯃꯇꯥꯡꯗ ꯋꯥꯈꯜ ꯇꯥꯍꯟꯅꯕ ꯍꯣꯠꯅꯔꯤ꯫ ꯀꯅꯥ ꯑꯃꯅ ꯄꯦꯟꯇꯤꯡ ꯇꯧꯗꯨꯅ ꯂꯝꯕꯤꯒꯤ ꯆꯤꯗꯥꯏꯗ ꯗ꯭ꯔꯥꯃꯥ ꯃꯆꯥ ꯃꯆꯥ ꯁꯥꯟꯅꯗꯨꯅ ꯅꯍꯥꯁꯤꯡꯕꯨ ꯃꯤꯈꯜꯗ ꯄꯨꯛꯅꯤꯡ ꯆꯤꯡꯁꯤꯟꯅꯕ ꯍꯣꯠꯅꯩ꯫ ꯃꯁꯤꯒꯨꯝꯕ ꯈꯣꯡꯊꯥꯡ ꯀꯌꯥ ꯑꯁꯤꯅ ꯂꯣꯛꯇꯟꯇ꯭ꯔꯒꯤ ꯀꯨꯝꯍꯩ ꯑꯁꯤꯗ ꯐꯖꯔꯕ ꯃꯆꯨ ꯀꯌꯥ ꯁꯪꯕꯤꯔꯤ꯫ ꯃꯟ ꯀꯤ ꯕꯥꯠꯀꯤ ꯊꯧꯔꯝ ꯑꯁꯤꯒꯤ ꯈꯨꯗꯣꯡꯆꯥꯕ ꯂꯧꯔꯒ ꯐꯥꯔꯁ ꯇꯥꯏꯝ ꯚꯣꯇꯔꯁꯤꯡꯗ ꯏꯁꯥ ꯏꯁꯥꯒꯤ ꯃꯤꯡ ꯚꯣꯇꯔ ꯂꯤꯁꯇ ꯍꯥꯞꯆꯤꯟꯕꯤꯅꯕ ꯑꯩꯍꯥꯛꯅ ꯍꯥꯏꯖꯔꯤ꯫ ꯅꯦꯁꯅꯦꯜ ꯚꯣꯇꯔ ꯁꯔꯚꯤꯁ ꯄꯣꯔꯇꯦꯜ ꯑꯃꯁꯨꯡ ꯚꯣꯇꯔ ꯍꯦꯜꯞꯂꯥꯏꯟ ꯑꯦꯞꯀꯤ ꯃꯇꯦꯡꯅ ꯑꯣꯟꯂꯥꯏꯟꯗ ꯃꯤꯡ ꯍꯥꯞꯆꯤꯟꯕ ꯌꯥꯒꯅꯤ꯫ ꯑꯗꯣꯝꯒꯤ ꯚꯣꯠ ꯑꯃꯅ ꯂꯩꯕꯥꯛ ꯑꯁꯤꯒꯤ ꯃꯔꯥꯏꯕꯛ ꯂꯦꯞꯀꯗꯧꯔꯤꯕꯅꯤ, ꯂꯩꯕꯥꯛ ꯑꯁꯤꯒꯤ ꯇꯨꯡꯒꯤ ꯃꯔꯥꯏꯕꯛ ꯁꯦꯝꯕ ꯉꯝꯒꯗꯧꯔꯤꯕꯅꯤ ꯍꯥꯏꯕꯁꯤ ꯀꯥꯎꯕꯤꯒꯅꯨ꯫ ꯑꯩꯒꯤ ꯅꯨꯡꯁꯤꯖꯔꯕ ꯏꯔꯩꯕꯥꯛꯆꯥꯁꯤꯡ, ꯖꯅꯋꯥꯔꯤ 28 ꯑꯁꯤ ꯇꯣꯉꯥꯟ ꯇꯣꯉꯥꯟꯕ ꯃꯇꯝꯗ ꯂꯩꯕꯥꯛ ꯑꯁꯤꯗ ꯃꯔꯩꯕꯥꯛ ꯅꯤꯡꯕꯒꯤ ꯈꯨꯗꯝ ꯊꯝꯈꯤꯕ ꯏꯀꯥꯏ ꯈꯨꯝꯅꯔꯕ ꯃꯤꯑꯣꯏ ꯑꯅꯤꯒꯤ ꯃꯄꯣꯛ ꯅꯨꯃꯤꯠꯅꯤ꯫ ꯉꯁꯤ ꯂꯩꯕꯥꯛ ꯑꯁꯤꯅ ꯄꯟꯖꯥꯕꯀꯤ ꯑꯊꯣꯏꯕ ꯃꯄꯥꯔꯤ ꯂꯥꯂꯥ ꯂꯥꯖꯄꯠ ꯔꯥꯏꯒꯤ ꯃꯐꯝꯗ ꯁ꯭ꯔꯙꯥꯟꯖꯂꯤ ꯀꯠꯂꯤ꯫ ꯂꯥꯂꯥ ꯂꯥꯖꯄꯠ ꯔꯥꯏ ꯂꯩꯕꯥꯛ ꯑꯁꯤꯕꯨ ꯅꯤꯡꯇꯝꯅꯕ ꯍꯣꯠꯅꯕꯗ ꯅꯤꯡꯇꯝ ꯂꯥꯟꯒꯤꯗꯃꯛꯇ ꯊꯋꯥꯏ ꯄꯤꯈꯤꯕ ꯅꯤꯡꯇꯝ ꯂꯥꯟꯃꯤꯅꯤ꯫ ꯃꯍꯥꯛꯅ ꯃꯍꯥꯛꯀꯤ ꯃꯇꯤꯛ ꯃꯌꯥꯏ ꯅꯤꯡꯇꯝ ꯂꯥꯟ ꯈꯛꯇꯒ ꯁꯥꯒꯣꯟꯅꯕ ꯅꯠꯇꯦ꯫ ꯃꯍꯥꯛ ꯌꯥꯝꯅ ꯃꯤꯠꯌꯦꯡ ꯁꯥꯟꯕ ꯑꯃꯁꯨ ꯑꯣꯏ꯫ ꯃꯍꯥꯛꯅ ꯄꯟꯖꯥꯕ ꯅꯦꯁꯅꯦꯜ ꯕꯦꯡꯛ ꯑꯃꯁꯨꯡ ꯇꯣꯉꯥꯟ ꯇꯣꯉꯥꯟꯕ ꯁꯪꯁꯊꯥꯟ ꯀꯌꯥ ꯂꯤꯡꯈꯠꯄꯗ ꯑꯆꯧꯕ ꯊꯧꯗꯥꯡ ꯀꯌꯥ ꯂꯧꯈꯤ꯫ ꯃꯍꯥꯛꯀꯤ ꯄꯥꯟꯗꯝ ꯑꯁꯤ ꯁꯨꯞꯅꯇꯪꯒꯤ ꯃꯤꯔꯩꯕꯥꯛ ꯃꯆꯥꯁꯤꯡꯕꯨ ꯂꯩꯕꯥꯛ ꯑꯁꯤꯗꯒꯤ ꯍꯜꯍꯟꯈꯤꯕ ꯅꯠꯇꯦ꯫ ꯂꯩꯕꯥꯛ ꯑꯁꯤꯒꯤ ꯁꯦꯜ ꯊꯨꯝꯒꯤ ꯐꯤꯕꯝ ꯍꯦꯟꯅ ꯐꯒꯠꯍꯟꯅꯕꯒꯤ ꯑꯁꯥꯟꯕ ꯃꯤꯠꯌꯦꯡ ꯑꯃꯁꯨ ꯂꯩꯈꯤ꯫ ꯃꯍꯥꯛꯀꯤ ꯋꯥꯈꯜꯂꯣꯟ ꯑꯃꯗꯤ ꯀꯠꯊꯣꯛꯄ ꯑꯁꯤꯗ ꯚꯒꯠ ꯁꯤꯡꯁꯨ ꯏꯅꯣꯠ ꯄꯤꯕꯤꯈꯤ꯫ ꯉꯁꯤ ꯐꯤꯜꯗ ꯃꯥꯔꯁꯦꯜ ꯀꯦ.ꯑꯦꯝ. ꯀꯥꯔꯤꯌꯥꯄꯥꯕꯨꯁꯨ ꯀꯣꯛ ꯅꯣꯟꯅ ꯈꯨꯔꯨꯝꯖꯔꯤ꯫ ꯃꯍꯥꯛꯅ ꯄꯨꯋꯥꯔꯤꯒꯤ ꯃꯔꯨꯑꯣꯏꯕ ꯇꯥꯟꯐꯝ ꯑꯃꯗ ꯂꯩꯕꯥꯛ ꯑꯁꯤꯒꯤ ꯂꯥꯟꯃꯤꯕꯨ ꯂꯨꯆꯤꯡꯗꯨꯅ ꯅꯧꯅ ꯏꯅꯣꯠ ꯍꯥꯞꯈꯤ꯫ ꯂꯩꯕꯥꯛ ꯑꯁꯤꯒꯤ ꯂꯥꯟꯃꯤꯒꯤ ꯄꯥꯡꯒꯜ ꯀꯟꯈꯠꯍꯟꯕꯗ ꯃꯍꯥꯛꯀꯤ ꯑꯆꯧꯕ ꯊꯧꯗꯥꯡ ꯂꯩ꯫ ꯑꯩꯒꯤ ꯅꯨꯡꯁꯤꯖꯔꯕ ꯏꯔꯩꯕꯥꯛꯆꯥꯁꯤꯡ, ꯉꯁꯤꯗꯤ ꯚꯥꯔꯠꯅ ꯁꯥꯟꯅ ꯈꯣꯠꯅꯕꯒꯤ ꯂꯝꯗꯁꯨ ꯅꯣꯡꯃ ꯅꯣꯡꯃꯒꯤ ꯃꯥꯏ ꯄꯥꯛꯄ ꯍꯦꯟꯒꯠꯂꯛꯂꯤ꯫ ꯁ꯭ꯄꯣꯔꯠꯁꯀꯤ ꯇꯥꯏꯕꯪ ꯑꯁꯤ ꯍꯦꯟꯅ ꯈꯨꯃꯥꯡ ꯆꯥꯎꯁꯤꯟꯅꯅꯕ ꯍꯣꯠꯅꯕꯗ ꯁꯥꯟꯅꯔꯣꯏꯁꯤꯡꯅ ꯁꯥꯟꯅꯕꯒꯤ ꯇꯥꯟꯖꯥ ꯍꯦꯟꯅ ꯐꯪꯕ ꯇꯉꯥꯏ ꯐꯗꯦ, ꯂꯣꯏꯅꯅ ꯂꯩꯕꯥꯛ ꯑꯁꯤꯒꯤ ꯇꯣꯉꯥꯟ ꯇꯣꯉꯥꯟꯕ ꯁ꯭ꯄꯣꯔꯠꯁ ꯇꯣꯔꯅꯥꯃꯦꯟꯠꯁꯤꯡ ꯁꯤꯟꯕ ꯇꯥꯏ꯫ ꯃꯔꯝ ꯑꯁꯤꯅ ꯚꯥꯔꯠꯇ ꯋꯥꯈꯜꯂꯣꯟ ꯑꯁꯤꯒ ꯂꯣꯏꯅꯅ ꯇꯣꯉꯥꯟ ꯇꯣꯉꯥꯟꯕ ꯁ꯭ꯄꯣꯔꯠꯁ ꯇꯣꯔꯅꯥꯃꯦꯟꯠ ꯀꯌꯥ ꯁꯤꯜꯂꯤ꯫ ꯅꯨꯃꯤꯠ ꯈꯔꯅꯤꯒꯤ ꯃꯃꯥꯡꯗ ꯆꯦꯟꯅꯥꯏꯗ ꯈꯦꯂꯣ ꯏꯟꯗꯤꯌꯥ ꯌꯨꯊ ꯒꯦꯝꯁ ꯍꯧꯗꯣꯛꯈ꯭ꯔꯦ꯫ ꯃꯁꯤꯗ ꯑꯦꯊꯂꯦꯠ ꯃꯁꯤꯡ 5000 ꯍꯦꯟꯕꯅ ꯁꯔꯨꯛ ꯌꯥꯔꯤ꯫ ꯑꯁꯤꯒꯨꯝꯕ ꯄ꯭ꯂꯦꯠꯐꯣꯔꯝ ꯀꯌꯥ ꯑꯃ ꯂꯩꯗꯨꯅ ꯁꯥꯟꯅꯔꯣꯏꯁꯤꯡꯅ ꯃꯁꯥꯒꯤ ꯍꯩꯊꯣꯏ ꯁꯤꯡꯊꯣꯏꯕ ꯎꯠꯅꯅꯕꯒꯤ ꯇꯥꯟꯖꯥ ꯐꯪꯕꯁꯤ ꯑꯩꯍꯥꯛ ꯇꯁꯦꯡꯅ ꯅꯨꯡꯉꯥꯏ꯫ ꯑꯁꯤꯒꯨꯝꯕ ꯄ꯭ꯂꯦꯠꯐꯣꯔꯝ ꯑꯃꯁꯨ ꯂꯩꯔꯦ, ꯕꯤꯆ ꯒꯦꯝꯁꯀꯤ꯫ ꯃꯁꯤ ꯁꯣꯝꯅꯥꯊꯀ ꯅꯛꯅ ꯂꯩꯕ ꯌꯨꯅꯤꯌꯟ ꯇꯦꯔꯤꯇꯣꯔꯤ ꯗ꯭ꯌꯨꯗ ꯂꯩꯕꯅꯤ꯫ ꯆꯍꯤ ꯑꯁꯤꯒꯤ ꯍꯧꯔꯛꯄꯗ ꯕꯤꯆ ꯒꯦꯝ ꯑꯁꯤ ꯗ꯭ꯌꯨꯗ ꯍꯧꯈꯤ꯫ ꯃꯁꯤ ꯚꯥꯔꯠꯀꯤ ꯑꯍꯥꯟꯕ ꯃꯜꯇꯤ ꯁ꯭ꯄꯣꯔꯠꯁ ꯕꯤꯆ ꯒꯦꯝꯁꯅꯤ꯫ ꯃꯁꯤꯗ tug of war, sea swimming, pencak silat, ꯃꯜꯈꯝꯕ, beach volleyball, beach kabaddi, beach soccer ꯑꯃꯁꯨꯡ ꯕꯤꯆ ꯕꯣꯛꯁꯤꯡꯒꯨꯝꯕ ꯀꯝꯄꯤꯇꯤꯁꯟꯁꯤꯡ ꯄꯥꯡꯊꯣꯛꯏ꯫ ꯃꯁꯤꯗ ꯁꯔꯨꯛ ꯌꯥꯔꯤꯕ ꯁꯥꯟꯅꯔꯣꯏꯁꯤꯡꯅ ꯃꯁꯥ ꯃꯁꯥꯒꯤ ꯍꯩꯁꯤꯡꯕ ꯎꯠꯅꯕꯒꯤ ꯇꯥꯟꯖꯥ ꯐꯪꯏ, ꯂꯣꯏꯅꯅ ꯁꯃꯨꯗ꯭ꯔꯒ ꯀꯔꯤꯃꯠꯇ ꯃꯔꯤ ꯂꯩꯅꯗꯕ ꯁꯥꯟꯅꯔꯣꯏ ꯀꯌꯥ ꯁꯔꯨꯛ ꯌꯥꯔꯤ ꯇꯥꯕꯗ ꯑꯗꯣꯝ ꯑꯉꯛꯄ ꯄꯣꯛꯀꯅꯤ꯫ ꯇꯣꯔꯅꯥꯃꯦꯟꯠ ꯑꯁꯤꯗ ꯃꯙ꯭ꯌ ꯄ꯭ꯔꯗꯦꯁꯀꯤ ꯁꯥꯟꯅꯔꯣꯏꯁꯤꯡꯅ ꯈ꯭ꯋꯥꯏꯗꯒꯤ ꯌꯥꯝꯅ ꯃꯦꯗꯜ ꯂꯧꯕ ꯉꯝꯈꯤ꯫ ꯃꯙ꯭ꯌ ꯄ꯭ꯔꯗꯦꯁꯇ ꯁꯤ ꯕꯤꯆ ꯑꯃꯠꯇ ꯎꯕ ꯐꯪꯂꯣꯏ꯫ ꯑꯁꯤꯒꯨꯝꯕ ꯇꯦꯝꯄꯔꯥꯃꯦꯟꯠ ꯑꯁꯤꯅ ꯂꯩꯕꯥꯛ ꯑꯃꯕꯨ ꯁ꯭ꯄꯣꯔꯠꯁꯀꯤ ꯇꯥꯏꯕꯪꯗ ꯃꯀꯣꯛ ꯑꯣꯏꯕ ꯉꯝꯍꯟꯒꯗꯧꯔꯤꯕꯅꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯃꯟ ꯀꯤ ꯕꯥꯠꯀꯤ ꯊꯧꯔꯝ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯐꯦꯕ꯭ꯔꯨꯋꯥꯔꯤꯗ ꯑꯃꯨꯛ ꯑꯗꯣꯝꯒ ꯎꯅꯕꯒꯤ ꯇꯥꯟꯖꯥ ꯂꯧꯖꯒꯦ꯫ ꯂꯩꯕꯥꯛ ꯃꯤꯌꯥꯝꯒꯤ ꯑꯃꯠꯇ ꯑꯣꯏꯕ ꯈꯣꯡꯊꯥꯡ, ꯏꯁꯥ ꯏꯁꯥꯒꯤ ꯑꯣꯏꯕ ꯍꯣꯠꯅꯖꯕ ꯀꯌꯥ ꯑꯁꯤꯅ ꯂꯩꯕꯥꯛ ꯑꯁꯤ ꯃꯇꯧ ꯀꯔꯝꯅ ꯃꯥꯡꯂꯣꯝꯗ ꯄꯨꯔꯤ ꯍꯥꯏꯕꯗ ꯐꯣꯀꯁ ꯊꯝꯒꯅꯤ꯫ ꯃꯔꯨꯞꯁꯤꯡ, ꯍꯌꯦꯡ ꯖꯅꯋꯥꯔꯤꯒꯤ ꯇꯥꯡ 29 ꯑꯌꯨꯛꯀꯤ ꯄꯨꯡ 11 ꯇꯥꯕ ꯃꯇꯝꯗ ꯄꯔꯤꯈ꯭ꯌꯥ ꯄꯦ ꯆꯔꯆꯥ ꯄꯥꯡꯊꯣꯛꯆꯒꯅꯤ꯫ ꯄꯔꯤꯈ꯭ꯌꯥ ꯄꯦ ꯆꯔꯆꯥꯒꯤ ꯇꯔꯦꯠꯁꯨꯕ ꯑꯣꯏꯒꯗꯧꯔꯤꯕꯅꯤ꯫ ꯊꯧꯔꯝ ꯑꯁꯤ ꯑꯩꯅ ꯉꯥꯏꯗꯨꯅꯇ ꯂꯩꯕ ꯑꯃꯅꯤ꯫ ꯃꯁꯤꯗ ꯑꯩꯅ ꯃꯍꯩꯔꯣꯏꯁꯤꯡꯒ ꯋꯥꯔꯤ ꯁꯥꯅꯕ ꯐꯪꯕꯒ ꯂꯣꯏꯅꯅ ꯄꯔꯤꯈ꯭ꯌꯥꯒꯤ ꯃꯇꯥꯡꯗ ꯃꯈꯣꯏꯒꯤ ꯄꯥꯈꯠꯄ ꯑꯩꯅ ꯍꯟꯊꯍꯟꯅꯕ ꯍꯣꯠꯅꯖꯩ꯫ ꯍꯧꯈꯤꯕ ꯆꯍꯤ 7 ꯑꯁꯤꯗ ꯄꯔꯤꯈ꯭ꯌꯥ ꯄꯦ ꯆꯔꯆꯥ ꯑꯁꯤꯗ ꯏꯖꯨꯀꯦꯁꯟ ꯑꯃꯗꯤ ꯄꯔꯤꯈ꯭ꯌꯥꯒ ꯃꯔꯤ ꯂꯩꯅꯕ ꯇꯣꯉꯥꯟ ꯇꯣꯉꯥꯟꯕ ꯋꯥꯐꯝ ꯀꯌꯥꯗ ꯋꯥꯔꯤ ꯁꯥꯅꯅꯕꯒꯤ ꯌꯥꯝꯅ ꯐꯕ ꯄꯥꯝꯕꯩ ꯑꯃ ꯑꯣꯏꯈꯤ꯫ ꯍꯟꯗꯛ ꯃꯍꯩꯔꯣꯏ ꯀꯔꯣꯔ 2ꯒ ꯂꯥꯈ 25ꯅ ꯔꯦꯖꯤꯁꯇ꯭ꯔꯦꯁꯟ ꯇꯧꯗꯨꯅ ꯃꯁꯥ ꯃꯁꯥꯒꯤ ꯏꯟꯄꯨꯠ ꯄꯤꯕ ꯑꯁꯤ ꯑꯩꯍꯥꯛ ꯌꯥꯝꯅ ꯅꯨꯡꯉꯥꯏꯖꯩ꯫ 2018ꯗ ꯊꯧꯔꯝ ꯑꯁꯤ ꯍꯧꯈꯤꯕ ꯑꯗꯨꯗ ꯃꯍꯩꯔꯣꯏ 22,000 ꯈꯛꯇ ꯑꯣꯏꯈꯤ꯫ ꯃꯍꯩꯔꯣꯏꯁꯤꯡꯕꯨ ꯏꯅꯣꯠ ꯍꯥꯞꯅꯕ, ꯃꯈꯣꯏꯅ ꯄꯔꯤꯈ꯭ꯌꯥꯒꯤ ꯃꯇꯥꯡꯗ ꯄꯥꯈꯠꯄ ꯑꯁꯤ ꯍꯟꯊꯅꯕ ꯍꯣꯠꯅꯕ ꯊꯧꯔꯥꯡ ꯀꯌꯥ ꯑꯃꯁꯨ ꯄꯥꯏꯈꯠꯂꯤ꯫ ꯑꯩꯅ ꯃꯔꯨꯑꯣꯏꯅ ꯅꯍꯥ ꯃꯍꯩꯔꯣꯏꯁꯤꯡꯗ ꯍꯌꯦꯡꯒꯤ ꯔꯦꯀꯣꯔꯗ ꯅꯝꯕꯔ ꯑꯁꯤꯗ ꯁꯔꯨꯛ ꯌꯥꯍꯧꯅꯕ ꯍꯥꯏꯖꯔꯤ꯫ ꯑꯩꯅ ꯑꯗꯣꯝꯒ ꯋꯥꯔꯤ ꯁꯥꯟꯅꯔꯒ ꯌꯥꯝꯅ ꯅꯨꯡꯉꯥꯏꯖꯒꯅꯤ꯫ ꯃꯁꯤꯒ ꯂꯣꯏꯅꯅ ꯃꯟ ꯀꯤ ꯕꯥꯠꯀꯤ ꯏꯄꯤꯁꯣꯗ ꯑꯁꯤꯗꯒꯤ ꯀꯥꯏꯅꯕꯒꯤ ꯌꯥꯊꯪ ꯅꯤꯖꯔꯤ꯫ ꯌꯥꯝꯅ ꯊꯨꯅ ꯑꯃꯨꯛ ꯎꯅꯁꯤ꯫ ꯊꯥꯒꯠꯆꯔꯤ꯫